ꯑꯍꯥꯟꯕꯃꯛꯇꯗ ꯃꯤꯔꯦꯜꯒꯤ ꯃꯤꯡꯁꯦꯜ ꯌꯨꯇꯨꯕ ꯆꯦꯅꯦꯜ ꯑꯁꯤꯒꯤ ꯃꯥꯏꯀꯩꯗꯒꯤ ꯕꯤꯀꯥꯁ ꯅꯤꯡꯊꯧꯅ ꯃꯌꯥꯝꯕꯨ ꯏꯀꯣꯛꯅꯣꯅ ꯇꯔꯥꯝ ꯅꯣꯛꯆꯔꯤ ꯃꯌꯥꯝꯒꯤ ꯃꯐꯝꯗ ꯈꯨꯗꯣꯜ ꯇꯝꯖꯅꯕꯒꯤꯗꯃꯛꯇ ꯌꯥꯏꯇꯝꯕ ꯍꯥꯏꯔꯤꯕ ꯋꯥꯔꯤ ꯑꯁꯤ 150 ꯁꯨꯕ ꯁꯔꯨꯛ ꯑꯗꯨ ꯄꯨꯗꯨꯅ ꯂꯥꯛꯆꯔꯤ ꯍꯧꯖꯤꯛ ꯃꯌꯥꯝ ꯄꯨꯟꯅ ꯋꯥꯔꯤ ꯃꯈꯥ ꯑꯁꯤ ꯑꯃꯨꯛ ꯇꯥꯃꯤꯟꯅꯔꯁꯤ ꯑꯍꯤꯡ ꯆꯕꯨꯛꯀꯤ ꯃꯇꯝ ꯈꯔ ꯈꯖꯤꯛ ꯂꯥꯟꯊꯔꯛ ꯄꯨꯡ 2ꯒ ꯇꯥꯁꯤꯜꯂꯛꯂꯕ ꯃꯇꯝ ꯑꯁꯣꯝꯗꯅ ꯇꯝꯌꯥꯊꯦꯜꯀꯣ ꯑꯃꯥꯏꯕ ꯇꯣꯂꯦꯟꯒꯤ ꯃꯌꯨꯝ ꯉꯁꯤꯗꯤ ꯃꯈꯣꯏꯒꯤ ꯈꯨꯜ ꯑꯁꯤ ꯏꯁꯤꯛꯁꯤ ꯈꯥꯂꯥꯏ ꯈꯥꯋꯥꯡ ꯑꯃꯇ ꯌꯥꯏꯇꯝꯕꯒꯤ ꯁꯒꯣꯜꯒꯤ ꯃꯈꯣꯜ ꯇꯥꯗꯦ ꯃꯤꯁꯤꯛ ꯃꯤꯔꯥꯎꯈꯣꯜ ꯇꯥꯅꯗꯦ ꯍꯟꯗꯛ ꯃꯤꯁꯤ ꯆꯥꯗꯨꯅ ꯁꯤꯈꯤꯕꯗꯨꯗ ꯈꯔ ꯀꯤꯊꯤ ꯀꯤꯔꯨꯝ ꯇꯧꯗꯨꯅ ꯂꯝ ꯍꯦꯜꯂꯕ ꯅꯨꯄꯥ ꯅꯍꯥꯁꯤꯡ ꯉꯁꯤꯗꯤ ꯃꯄꯥꯜ ꯑꯃꯔ ꯊꯣꯛꯅꯗ꯭ꯔꯕ ꯑꯍꯤꯡꯒꯤ ꯃꯇꯝ ꯑꯁꯤꯗ ꯃꯌꯣꯝꯕꯤ ꯑꯃꯗꯤ ꯂꯨꯁꯤ ꯑꯗꯨꯁꯨ ꯃꯌꯣꯝꯕꯤꯒꯤ ꯂꯩꯔꯤꯕ ꯅꯤꯡꯉꯣꯜ ꯀꯥꯗꯨꯗ ꯀꯌꯥꯗ ꯅꯨꯡꯉꯥꯏꯅ ꯇꯨꯝꯂꯤꯕ ꯃꯃꯥ ꯃꯆꯥꯗꯨ ꯅꯨꯡꯁꯤꯅ ꯀꯣꯟꯅ ꯑꯗꯨꯒ ꯃꯈꯣꯏꯒꯤ ꯍꯦꯛ ꯊꯪꯅꯅ ꯂꯩꯔꯤꯕ ꯀꯥ ꯃꯆꯥꯗꯨꯗꯅ ꯃꯌꯣꯝꯕꯤꯒꯤ ꯃꯃꯥ ꯇꯣꯟꯕꯤ ꯑꯗꯣ ꯃꯍꯥꯛ ꯂꯩꯔꯤ ꯑꯍꯤꯡꯒꯤ ꯃꯇꯝ ꯑꯁꯤꯗ ꯃꯃꯤꯠ ꯇꯔꯥꯎ ꯆꯐꯨꯃꯨꯛ ꯂꯥꯎꯕ ꯃꯈꯩ ꯃꯍꯥꯛ ꯇꯞꯅ ꯍꯧꯒꯠꯂꯛꯏ ꯈꯣꯡꯅꯤꯡ ꯑꯗꯨ ꯊꯥꯡꯀꯠ ꯈꯣꯡꯗꯣꯜ ꯂꯩꯃꯥꯏꯗ ꯊꯥꯅ ꯆꯠꯅ ꯇꯞꯅ ꯊꯣꯔꯛꯂꯤ ꯀꯅꯥ ꯇꯥꯈꯤꯅꯤ ꯎꯈꯤꯅꯤ ꯍꯥꯏꯕꯒꯤ ꯃꯇꯥꯒꯨꯝꯅꯅꯤ ꯑꯗꯨꯒ ꯃꯌꯣꯝꯕꯤ ꯑꯃꯗꯤ ꯂꯨꯁꯤꯅ ꯂꯩꯔꯤꯕ ꯀꯥꯗꯨꯗ ꯃꯃꯥꯏ ꯑꯗꯨ ꯍꯥꯏꯐꯦꯠ ꯆꯦꯞꯊꯔꯒ ꯌꯦꯡꯉꯤ ꯃꯃꯥ ꯃꯆꯥꯗꯣ ꯅꯤꯡꯉꯥꯏꯗꯅ ꯇꯨꯝꯂꯤꯕ ꯃꯈꯣꯏꯒꯤ ꯐꯃꯨꯡꯒꯤ ꯐꯃꯥꯡꯗꯨꯗꯁꯨ ꯄꯨꯗꯣꯟ ꯑꯃꯈꯛꯁꯨ ꯃꯩꯔꯤ ꯐ꯭ꯔꯪ ꯀꯥꯕ ꯃꯈꯩ ꯊꯥꯜꯂꯤ ꯁꯣꯔ ꯁꯥꯡꯅ ꯍꯣꯟꯊꯅ ꯆꯨꯝꯅ ꯃꯆꯤꯜꯗ ꯁꯣꯔꯤ ꯃꯃꯥꯇꯣꯟꯗꯣ ꯈꯪꯒꯅꯤꯗꯅ ꯉꯁꯤꯗꯤ ꯑꯩꯅ ꯄꯥꯝꯕ ꯊꯕꯛ ꯑꯗꯨꯃꯛ ꯉꯁꯤꯗꯤ ꯄꯥꯡꯊꯣꯛꯂꯒꯦ ꯑꯃꯥꯏꯕ ꯇꯣꯔꯦꯟ ꯍꯥꯏꯅ ꯂꯩꯔꯤꯕ ꯃꯁꯤꯒꯤ ꯃꯤꯊꯤꯕꯝꯒꯤ ꯇꯝꯕꯥꯜꯗꯨꯝ ꯍꯥꯏꯒꯦ ꯃꯥꯒꯤ ꯃꯃꯜ ꯅꯥꯏꯗꯅ ꯃꯇꯝꯒꯤ ꯀꯥꯡꯂꯣꯟ ꯍꯥꯏꯗꯨꯅ ꯍꯟꯗꯛ ꯈꯨꯟ ꯁꯕꯥꯛ ꯄꯥꯛꯄ ꯃꯈꯩ ꯈꯪꯅꯈꯤꯕꯗꯣ ꯃꯗꯨꯕꯨ ꯍꯨꯔꯦ ꯍꯥꯏꯔꯒ ꯑꯩ ꯆꯠꯈ꯭ꯔꯒꯦ ꯌꯨꯝ ꯑꯁꯤꯕꯨ ꯊꯥꯗꯣꯛꯂꯝꯂꯒ ꯑꯩꯒꯤ ꯌꯨꯝꯗ ꯑꯗꯨꯒ ꯃꯇꯝꯗ ꯑꯩꯅ ꯑꯃꯨꯛ ꯀꯣꯏꯅ ꯍꯟꯀꯠꯅ ꯆꯠꯂꯦ ꯍꯥꯏꯔꯒ ꯏꯋꯥ ꯏꯄꯨꯔꯣꯏꯕꯗꯨꯒ ꯅꯨꯡꯁꯤꯅ ꯂꯩꯃꯤꯟꯅꯔꯨꯕ ꯍꯥꯏꯕꯗꯨꯅꯤ ꯍꯥꯏꯗꯨꯅ ꯃꯆꯤꯜ ꯑꯗꯨꯗ ꯁꯣꯟꯅ ꯃꯍꯥꯛ ꯑꯗꯨ ꯑꯃꯥꯏꯕ ꯇꯣꯂꯦꯅ ꯈꯣꯌꯝ ꯂꯥꯏ ꯄꯥꯔꯩ ꯁꯦꯠ ꯃꯇꯝꯗ ꯈꯣꯡꯗꯥꯗꯨꯅ ꯂꯩꯈ꯭ꯔꯤꯕ ꯑꯁꯦꯡꯕ ꯀꯥꯗꯨꯗ ꯆꯪꯉꯤ ꯑꯩꯒꯤ ꯂꯥꯏꯔꯤꯛ ꯑꯗꯨꯗꯤ ꯑꯃꯥꯏꯕ ꯇꯣꯂꯦꯅ ꯂꯩꯔꯤꯕꯗꯨꯗꯤ ꯈꯔ ꯆꯠꯊꯣꯛꯂꯒ ꯐꯤꯁꯦꯡ ꯃꯊꯛꯇ ꯃꯇꯝ ꯀꯣꯏꯅ ꯆꯠꯄꯒꯤ ꯁꯦꯅꯥ ꯁꯦꯕꯥꯡ ꯑꯗꯨ ꯐꯥꯛꯇꯨꯅ ꯂꯩꯔꯤ ꯃꯍꯥꯛ ꯑꯃꯥꯏꯕ ꯇꯣꯂꯦꯟ ꯂꯩꯔꯤꯕ ꯃꯐꯝ ꯑꯗꯨꯗ ꯃꯈꯣꯡ ꯑꯗꯨ ꯍꯦꯛ ꯊꯥꯡꯁꯤꯟꯕꯒ ꯃꯁꯥꯁꯤꯗ ꯀꯔꯤꯒꯨꯝꯕ ꯁꯧꯗꯕ ꯁꯥꯐꯨ ꯑꯃꯅ ꯈꯪꯅꯤꯡ ꯏꯟꯊꯣꯔꯛꯄꯒꯨꯝ ꯂꯥꯛꯇꯨꯅ ꯏꯟꯊꯣꯔꯛꯏ ꯐꯅ ꯁꯥꯡꯅ ꯄꯥꯏꯊꯣꯔꯛꯏ ꯏꯁ ꯀꯔꯤ ꯃꯇꯧꯅꯣ ꯁꯤꯗꯤ ꯑꯀꯣꯏꯕꯁꯤꯗꯗꯤ ꯀꯔꯤꯁꯨ ꯂꯩꯇꯦ ꯑꯗꯨ ꯑꯣꯏꯔꯒꯗꯤ ꯑꯩꯅ ꯃꯇꯧ ꯀꯔꯝꯅ ꯃꯁꯤꯒꯤ ꯂꯥꯏꯒꯤ ꯂꯥꯏꯔꯤꯛ ꯑꯁꯤ ꯂꯧꯁꯤꯒꯦ ꯀꯥꯟꯅꯗꯦ ꯑꯩ ꯍꯦꯛꯇꯃꯛ ꯆꯣꯡꯁꯤꯟꯒꯦ ꯍꯟꯗꯛ ꯃꯨꯛꯀ ꯏꯟꯊꯣꯔꯛꯄ ꯉꯝꯕ꯭ꯔꯥ ꯌꯦꯡꯒꯦ ꯍꯥꯏꯗꯨꯅ ꯐꯜ ꯂꯥꯎꯅ ꯆꯣꯡꯁꯤꯟ ꯍꯟꯗꯛꯃꯨꯛꯁꯨ ꯂꯥꯛꯇꯨꯅ ꯏꯟꯊꯣꯔꯛꯏ ꯐꯅ ꯁꯥꯡꯅ ꯄꯥꯏꯊꯣꯔꯛꯏ ꯀꯥꯁꯤꯒꯤ ꯊꯣꯡꯖꯤꯟ ꯄꯥꯜ ꯑꯗꯣ ꯃꯗꯨꯗ ꯁꯨꯖꯤꯜꯂꯒ ꯇꯥꯏ ꯃꯍꯥꯛ ꯋꯥꯈꯜ ꯂꯦꯛꯊꯈ꯭ꯔꯕꯣꯏ ꯉꯥꯏꯍꯥꯛꯇꯪꯒꯤ ꯃꯤꯀꯨꯞꯇ ꯃꯁꯦꯞ ꯃꯉꯥꯜ ꯅꯥꯏꯅ ꯂꯥꯏꯅꯤꯡꯊꯧ ꯁꯅꯥꯃꯍꯤ ꯃꯍꯥꯛ ꯑꯗꯣ ꯊꯣꯔꯛꯂꯤ ꯃꯍꯥꯛꯀꯤ ꯈꯨꯕꯝꯗꯨꯗꯒꯤ ꯑꯁꯥꯎ ꯄꯔꯩꯅ ꯃꯆꯤꯜꯗ ꯑꯁꯨꯝꯅ ꯃꯤꯆꯩꯕꯨ ꯆꯩꯔꯛꯂꯝꯃꯤ ꯂꯝꯀꯦꯠ ꯂꯝꯍꯥꯏꯕꯤ ꯁꯥꯅꯩ ꯌꯨꯅꯩꯕꯤ ꯅꯪꯒꯨꯝꯕꯤ ꯃꯊꯣꯡ ꯃꯔꯝꯁꯨ ꯈꯪꯗꯕ ꯑꯃꯅ ꯇꯁꯦꯡꯂꯕ ꯑꯩꯒꯤ ꯈꯨꯕꯝ ꯀꯥꯁꯤꯗꯕꯨ ꯆꯪꯂꯛꯄ ꯁꯥ ꯅꯪꯅ ꯇꯧꯖꯈꯤꯕꯗꯨꯒꯤ ꯃꯍꯩ ꯅꯁꯥꯅ ꯐꯪꯖꯒꯗꯕꯅꯤ ꯅꯁꯥ ꯅꯋꯥ ꯀꯥꯏꯅ ꯃꯩꯁꯥꯛ ꯅꯁꯥꯗ ꯐꯥꯎꯗꯕꯁꯨ ꯁꯥꯖꯔꯤ ꯅꯪꯕꯨꯁꯨ ꯅꯁꯥ ꯅꯋꯥꯒꯤ ꯃꯊ꯭ꯋꯥꯏ ꯂꯧꯈꯤꯕ ꯃꯗꯨꯒꯤ ꯃꯈꯨꯠꯇ ꯅꯊ꯭ꯋꯥꯏ ꯀꯦꯝ ꯑꯣꯏꯌꯨꯀꯣ ꯍꯥꯏꯅ ꯃꯤꯆꯩ ꯁꯩꯔꯝꯂꯦ ꯍꯥꯏꯔꯒ ꯂꯥꯏꯅꯤꯡꯊꯧꯗꯣ ꯑꯃꯨꯛ ꯈꯨꯕꯝ ꯅꯨꯡꯗ ꯍꯟꯖꯤꯟꯈ꯭ꯔꯦ ꯅꯣꯡ ꯉꯥꯟꯐꯨꯡ ꯇꯧꯔꯛꯂꯤ ꯂꯨꯁꯤ ꯑꯗꯨ ꯃꯤꯀꯞ ꯊꯣꯔꯛꯂꯕ ꯑꯣꯏ ꯏꯃꯥꯒꯤ ꯃꯌꯣꯝꯕꯤꯌꯥ ꯏꯃꯥ ꯍꯧꯒꯠꯂꯒꯦꯀꯣ ꯅꯪ ꯉꯥꯏꯍꯥꯛꯇꯪ ꯇꯨꯝꯂꯧꯀꯣ ꯉꯁꯤꯗꯤ ꯅꯃꯥ ꯑꯩ ꯃꯪꯒ ꯌꯥꯝꯅ ꯅꯨꯡꯉꯥꯏꯇꯦ ꯏꯃꯤꯠꯇ ꯑꯃꯥꯡ ꯑꯁꯣꯏ ꯉꯥꯛꯇ ꯎꯈꯤꯕꯅꯤ ꯃꯪꯗꯨꯗ
ai lamyai ka si amukta wai si selukigi phuk hagut hoi ma ai sho hawala kadabani haidan mayom biyo tharo maro onan hi phor magni khawala paka amai batole na lai ba ka du gi thongjinda phaina mayom bi mama to na tar ga lairam li ba khangpre khangloi khayoro ba chano sidi imagi mayom bi amukta tholone nangbo mayom bi adu sho thorak nama ton si ima ton hayuna sang silaga hawdok na bone wakal tare makuk ta sujin khiwagi issue tai lucy do khajik tigi sinrak masi mak ne sang yauna sang madagi khoyum lai ma hakna ashum saibi saiting pirak po irang mani khaida maki piri baka masa du pusilaga phaji hi phala lucy na so imagi mayom bia yang silunuda mabuk sel siapi nu pini da masi imagi mona yadi sangun masana marai wakal ta jerak laga ai khoi ni buthi jerak se mahaki si tawbi yauna tawba ama yauri haya mama masa su thawani yang seludre makhoi sakhum loishan ba mayai ka wai chi sin ba to ngeha ki matungda nong shimapung pha na ngalak yen ba la bana kre khomut mari matamasira mayombi mama ton bido ma udai bang wakal tarak laboy sumtring na wala na matangang dami yumaski mapawal tam na thori aduga lucy hoy gi makha thang bada lairi ba ma ki mayum maduda sumtring na sakre mayombi lucy sho sumsit pa na sumang thilong silam bado yenga gal imagi mayombi nama ton sibo kari na tori ba sibo khangdi da ima 마기 독바다고 제라선 아이쇼 파나 목ung 시자루라바니 마기 모ong도다 아드고 야이노 수야닝드레다 이마 시게게 시자루라선 바바 이복부쇼 마기 막부따도 막 시크레다나 하이는 마마마 사쇼 타오이드네레요 마용비기 마마 돈도 마기 나이돔 라이리바 용모드다 돈민나도 막 샷크레 농알락라마 마tam마시라 아쇼음네 밍암바마디 마기 공부로이 manai maroi makoi mari aduga loina duna khongshan bahor asamilam bi tiduna lakhi tamya thil khul yoga da khara khajik tamangai ra mingam bana inausha tamya thil khul la do mang de uri ba singa si masigi mathang da singa makhak shule madu heklan daga engan ngana uraga dam mafam sidagi tamya thil khul haiba do awang nungchu mai kai ta ga duri ban lao ai khoi salasi ngasi numidang ya sanglak tringaida khuladu yauna ba khona siko ashum makoi khongburoi manga du chakri nakhala marom nar kamdori ba asyang watai bang palasi nonga laglaba matamasida matam da ko ni sakhiba amai ka tori makoi tai bang pan sidadi nonga lamdai pungsa pung ohum tar padangai tole ne do manga makak manglam mashamaki yum thongala duda pidat hikai marak tumna mamang masida mahaki manakta laikhidraba mahaki mapu mani ado laklam aduga yawa pare kayamusu pumen pauminaram hai shui bungo amai ba tolen napu aina laklingai shida nangina famda kariguma makhak sinaram gedo nang nahantak lakliba khongset asi masigi ashoiba masigi nahangna ningam moidaba kayasu matungda lakani ipugi bungo hau khraba matam masida laklaga nang na khangningi haidana hotnariba pumna makto madu khudak asida lepudo ipugi bungo kumhai mahakpu sana khrabani do lining thauna matamge kanglon mahaki matieng lauraga nang na hau khraba matam da laklaga khangning liba posak ase khangdok patarabadi asyeng batay bang panda ashoy ba kanglon taya suyauraga ni do ipugibo asi hair sipang mak amai ba tolin mamisin tapna hawgalai mak sangballa du dangaraga mang ni na tauri basi
ꯂꯩꯈꯤꯗ꯭ꯔꯕ ꯏꯄꯨ ꯎꯕꯗꯨꯕꯨꯗꯤ ꯄꯨꯛꯅꯤꯡꯗ ꯅꯨꯡꯁꯤꯕ ꯐꯥꯎꯏ. ꯑꯗꯨꯕꯨ ꯑꯩꯅ ꯂꯥꯛꯂꯤꯕ ꯈꯣꯡꯆꯠ ꯑꯁꯤꯗꯤ ꯃꯥꯏ ꯄꯥꯛꯇ꯭ꯔꯤ ꯐꯥꯎꯗꯤ ꯑꯁꯦꯡꯕ ꯇꯥꯏꯕꯪꯗꯗꯤ ꯍꯜꯂꯔꯣꯏ. ꯑꯁꯦꯡꯕ ꯇꯥꯏꯕꯪꯄꯥꯟꯗ ꯊꯣꯛꯅꯤꯡꯕ ꯊꯣꯛꯁꯅꯨ, ꯀꯥꯡꯂꯣꯟ ꯀꯥꯏꯅꯤꯡꯕ ꯀꯥꯏꯁꯅꯨ. ꯑꯩꯅ ꯉꯝꯅ ꯁꯥꯃꯨ ꯃꯌꯨꯡ ꯌꯥꯒꯅꯤ. ꯁꯨꯞꯅꯇꯪꯒꯤ ꯌꯥꯏ ꯇꯔꯦꯠꯀꯤ ꯑꯃꯈꯛꯇ ꯂꯦꯝꯍꯧꯔꯤꯕ ꯌꯥꯏ ꯇꯝꯕꯁꯤꯕꯨ ꯑꯩꯅ ꯃꯥꯡꯍꯟꯕ ꯉꯝꯂꯕꯗꯤ ꯑꯇꯩ ꯈꯨꯗꯣꯡꯊꯤꯅꯤꯡꯉꯥꯏꯒꯤ ꯃꯁꯛ ꯑꯣꯏꯕ ꯀꯌꯥ ꯂꯥꯛꯂꯕꯁꯨ ꯑꯩꯅ ꯁꯥ ꯃꯌꯨꯡ ꯌꯥꯕ ꯉꯝꯒꯅꯤ. ꯉꯥꯏꯈꯣ, ꯑꯥꯗ ꯑꯃꯝꯕ ꯑꯁꯨꯛꯄ ꯈꯣꯡꯕꯥꯜ ꯂꯩꯔꯤꯕꯁꯤꯒꯤ ꯃꯄꯥ ꯑꯁꯤꯗ ꯀꯅꯥꯅꯣ ꯂꯦꯞꯄꯒ ꯂꯩꯔꯤꯕꯁꯤꯕꯨ? ꯃꯁꯤ ꯃꯤꯗꯤ ꯃꯥꯟꯈ꯭ꯔꯦꯗ. ꯍꯥꯏꯐꯦꯠꯇꯪ ꯆꯪꯂꯒ ꯌꯦꯡꯂꯨꯁꯤꯔꯅꯤ. ꯃꯁꯤ ꯑꯃꯥꯏꯕ ꯁꯅꯥꯖꯥꯎꯕ ꯅꯠꯇꯕ꯭ꯔꯅꯤ? ꯍꯣꯏ, ꯃꯥꯅꯤ, ꯑꯃꯥꯏꯕ ꯁꯅꯥꯖꯥꯎꯕꯅꯤ. ꯃꯍꯥꯛꯇꯤ ꯃꯇꯧ ꯀꯔꯝꯅ ꯅꯣꯡꯉꯥꯜꯂꯝꯗꯥꯏꯁꯤꯗ ꯃꯪꯂꯩꯔ ꯃꯐꯝ ꯑꯁꯤꯗ ꯂꯥꯛꯂꯤꯕ? ꯈꯔ ꯈꯖꯤꯛ ꯅꯛꯁꯤꯜꯂꯒ ꯀꯔꯤ ꯃꯁꯤꯜꯗꯒ ꯁꯣꯟꯒꯦ ꯍꯥꯏꯕꯗꯣ ꯑꯩ ꯑꯃꯨꯛꯇꯪ ꯇꯥꯊꯣꯛꯂꯨꯈꯤ. ꯑꯃꯥꯏꯕꯇꯣꯟ ꯐꯤꯌꯣꯃꯨ ꯀꯌꯨ ꯁꯪꯕꯟ ꯃꯔꯣꯝꯗꯨꯗꯒꯤ ꯈꯔ ꯅꯛꯁꯤꯟ ꯌꯨꯝꯊꯪꯅꯕ ꯑꯃꯒꯤ ꯊꯣꯡꯒꯥꯟ ꯅꯛꯁꯤꯟꯕꯗꯒꯤ ꯈꯔ ꯈꯖꯤꯛ ꯅꯛꯁꯤꯜꯂꯛꯂꯤ. ꯑꯃꯥꯏꯕ ꯁꯅꯥꯖꯥꯎꯕꯗꯨꯁꯨ ꯃꯩꯅ ꯇꯨꯝꯅ ꯆꯥꯛꯈ꯭ꯔꯕ ꯃꯪ ꯂꯩꯔꯦ ꯃꯐꯝ ꯑꯗꯨꯗ ꯃꯃꯥꯏ ꯑꯣꯟꯁꯤꯜꯂꯒ ꯃꯁꯤꯜꯗ ꯁꯨꯝꯅ ꯁꯣꯜꯂꯤ, ꯈꯨꯗꯣꯝꯕꯤꯒ ꯁꯤꯡꯗꯅ. ꯍꯣꯏ, ꯅꯪꯅ ꯀꯔꯤꯒꯨꯝꯕ ꯃꯐꯝ ꯑꯁꯤꯗ ꯂꯩꯊꯔꯦ ꯍꯥꯏꯔꯒ ꯁꯅꯥꯈꯣꯜ ꯑꯁꯤꯒꯤ ꯃꯤꯑꯣꯏꯗ ꯑꯁꯣꯏ ꯑꯉꯥꯝ ꯌꯥꯎꯍꯜꯂꯛꯄ ꯇꯥꯔꯕꯗꯤ ꯅꯍꯥꯛꯅ ꯀꯛꯀꯥ ꯇꯧꯗꯨꯅ ꯑꯃꯗ ꯁꯣꯏ ꯑꯃꯗ ꯃꯔꯨ ꯍꯨꯟ ꯇꯧꯕ ꯇꯥꯔꯕꯅꯤ. ꯃꯄꯨ ꯃꯍꯥꯛꯀꯤ ꯋꯥꯌꯦꯜ ꯀꯇꯤ ꯂꯩꯔꯤꯗꯅ. ꯃꯪꯕꯨ ꯀꯣꯜꯂꯤꯕ ꯂꯥꯏ ꯅꯪꯗꯤ ꯃꯪ ꯂꯩꯕ ꯃꯐꯝꯗ ꯂꯩꯒꯗꯕꯅꯤ. ꯃꯐꯝ ꯑꯁꯤꯗꯗꯤ ꯃꯈꯥ ꯇꯥꯅ ꯃꯤ ꯄꯣꯠꯂꯣꯏꯔꯔꯣꯏ, ꯃꯪ ꯂꯩꯔꯔꯣꯏ. ꯈꯨꯜ ꯑꯁꯤꯒꯤ ꯑꯋꯥꯡꯒꯤ ꯈꯨꯟꯖꯦꯜ ꯂꯝꯄꯥꯛ ꯅꯥꯀꯜ ꯑꯁꯣꯝꯗ ꯃꯪ ꯁꯦꯝ ꯁꯥꯔꯒꯗꯕꯅꯤ. ꯃꯗꯨꯗ ꯅꯁꯥꯅ ꯈꯪꯅ ꯂꯩꯔꯨꯆꯣ. ꯑꯍꯤꯡꯒꯤ ꯃꯇꯝꯁꯤꯗ ꯅꯪꯅ ꯑꯩꯕꯨ ꯀꯧꯕꯗꯤ, ꯅꯪꯅ ꯑꯩꯕꯨ ꯃꯐꯝꯁꯤꯗ ꯂꯥꯛꯇꯕ ꯌꯥꯗꯦ ꯍꯥꯏꯕꯗꯤ ꯑꯁꯨꯝꯅ ꯆꯀ꯭ꯔꯤ ꯊꯥꯡꯅꯕꯒꯤꯔ? ꯑꯩꯅ ꯍꯥꯏꯔꯤꯕꯁꯤꯅꯤ, ꯉꯁꯤ ꯍꯧꯖꯤꯛꯃꯛ ꯃꯐꯝ ꯑꯁꯤ ꯊꯥꯗꯣꯛꯇꯨꯅ ꯑꯋꯥꯡꯒꯤ ꯂꯝꯄꯥꯛ ꯅꯥꯀꯜ ꯑꯗꯨꯗ ꯃꯪ ꯁꯥꯒꯗꯧꯔꯤꯕꯗꯨꯗ ꯅꯁꯥꯅ ꯈꯪꯅ ꯂꯩꯔꯨꯆꯣ ꯍꯥꯏꯔꯒ ꯃꯇꯤꯟ ꯊꯣꯏ ꯑꯍꯨꯝꯂꯛ ꯁꯤꯠꯂꯒ ꯑꯃꯥꯏꯕ ꯁꯅꯥꯖꯥꯎꯕꯗꯣ ꯌꯦꯡꯉꯝꯗꯕꯤ ꯄ꯭ꯔꯄ꯭ꯔ ꯑꯃꯥꯏꯕ ꯇꯣꯂꯦꯟꯁꯨ ꯎꯈ꯭ꯔꯒꯅꯤ ꯍꯥꯏꯗꯅ ꯃꯍꯥꯛꯀꯤ ꯐꯩꯖꯣꯞ ꯑꯗꯨꯅ ꯈꯨꯝꯖꯤꯜꯂꯒ ꯁꯪꯕꯜ ꯃꯃꯥꯏ ꯑꯣꯟꯁꯤꯜꯂꯒ ꯂꯩꯈ꯭ꯔꯦ. ꯎꯈꯤꯗ꯭ꯔꯕ ꯃꯥꯜꯂꯤ. ꯁꯅꯥꯖꯥꯎꯕꯗꯨꯁꯨ ꯄ꯭ꯔꯄ꯭ꯔ ꯑꯃꯨꯛ ꯆꯪꯈ꯭ꯔꯦ. ꯑꯃꯥꯏꯕ ꯇꯣꯂꯦꯟ, ꯑꯃꯥꯏꯕ ꯁꯅꯥꯖꯥꯎꯕꯅ ꯍꯧꯒꯠꯂꯒ ꯃꯍꯥꯛꯅ ꯃꯪ ꯂꯩꯕ ꯃꯐꯝ ꯑꯁꯤꯗ ꯆꯠꯈꯤꯕꯗꯨꯗꯤ ꯑꯩꯗꯤ ꯈꯪꯍꯧꯗ꯭ꯔꯦꯗꯅ ꯅꯨꯡꯉꯥꯏꯅ ꯇꯨꯝꯂꯤꯉꯩꯗ. ꯅꯨꯃꯤꯠ ꯀꯌꯥꯅꯤꯗ ꯉꯥꯏꯔꯕꯒꯤꯅꯤ. ꯀꯨꯏꯔꯛꯇ꯭ꯔꯦꯗ ꯊꯥꯕꯨꯝ 6 ꯁꯨꯅ ꯑꯩ ꯏꯁꯥꯃꯛ ꯑꯉꯥꯡ ꯅꯋꯥ ꯑꯃ ꯑꯣꯏꯅ ꯇꯥꯏꯕꯪꯗ ꯐꯥꯎꯔꯛꯀꯗꯕ. ꯃꯁꯤ ꯐꯥꯎꯕꯗꯤ ꯉꯥꯏꯔꯒ ꯑꯩꯒꯤ ꯑꯁꯦꯡꯕꯗꯨ ꯈꯪꯗꯣꯛꯂꯒꯦ ꯍꯥꯏꯗꯅ ꯑꯃꯥꯏꯕ ꯇꯣꯂꯦꯟ ꯑꯗꯣ ꯃꯗꯨ ꯐꯥꯎꯕ ꯋꯥꯅ ꯉꯥꯏꯔꯝꯃꯤ. ꯑꯁꯣꯝꯗ ꯇꯥꯏꯕꯪ ꯄꯥꯜꯗꯅ ꯑꯌꯨꯛꯀꯤ ꯃꯇꯝ ꯂꯥꯟꯊꯔꯛ ꯅꯨꯡꯊꯤꯜꯒꯤ ꯃꯇꯝ ꯑꯗꯨ ꯑꯣꯏꯔꯛꯂꯤ. ꯅꯨꯡꯊꯤꯜꯒꯤ ꯃꯇꯝ ꯑꯁꯤꯗ ꯄꯨꯔꯦꯟ ꯈꯨꯜꯗꯅꯤ. ꯄꯨꯔꯦꯟ ꯈꯨꯜ ꯑꯁꯤꯗ ꯂꯩꯔꯤꯕ ꯈꯨꯟꯖꯥꯁꯤꯡ ꯑꯗꯣ ꯅꯍꯥ ꯂꯩꯕ ꯃꯈꯩ ꯂꯣꯏꯅꯃꯛ ꯂꯥꯟꯃꯤ ꯆꯪꯅꯕꯒꯤꯗꯃꯛꯇ ꯂꯥꯟꯃꯤꯒꯤ ꯁꯔꯤꯠ ꯁꯔꯥꯠ ꯈꯨꯠꯁꯨ ꯈꯨꯠꯂꯥꯏ ꯊꯥꯡ ꯇꯦꯟ ꯍꯥꯏꯕ ꯈꯨꯠꯂꯥꯛꯄ ꯃꯅꯤꯅ ꯃꯍꯥꯛꯅ ꯊꯧꯗꯥꯔꯝꯃꯤ. ꯃꯈꯣꯏꯒꯤ ꯆꯥꯎꯔꯕ ꯂꯝꯄꯥꯛ ꯑꯗꯨꯗ ꯈꯨꯜꯒꯤ ꯅꯍꯥꯁꯤꯡ ꯑꯗꯣ ꯀꯧꯊꯣꯛꯂꯦ ꯍꯥꯏꯔꯒ ꯂꯥꯟꯃꯤ ꯁꯕꯨꯜ ꯑꯃꯅ ꯈꯨꯠꯂꯥꯏ ꯇꯝꯕꯤꯔꯤ. ꯃꯍꯥꯛꯅ ꯈꯜꯂꯤꯕꯁꯤ ꯑꯇꯩ ꯀꯔꯤꯁꯨ ꯅꯠꯇꯦꯗꯣ ꯃꯅꯤꯅ. ꯍꯧꯅꯔꯨꯕ ꯅꯥꯏꯗꯅ ꯉꯥꯏꯕ ꯇꯧꯔꯨꯗꯅ ꯃꯈꯣꯏꯅ ꯄꯨꯀꯥꯎ ꯈꯨꯜ ꯑꯁꯤꯗ ꯄꯨꯂꯞ ꯆꯣꯡꯂꯞ ꯑꯣꯏꯅ ꯂꯥꯟꯖꯪꯂꯦ ꯍꯥꯏꯔꯒ ꯍꯤꯡꯁꯥꯕꯤ ꯑꯔꯣꯡꯂꯥ ꯑꯁꯤꯕꯨ ꯍꯥꯠꯂꯁꯤ ꯍꯥꯏꯅ ꯈꯜꯂꯤꯕꯅꯤ. ꯃꯃꯥꯡꯒꯤ ꯃꯇꯝꯗ ꯄꯨꯀꯥꯎ ꯈꯨꯜꯒꯤ ꯂꯥꯟꯃꯤ ꯇꯨꯝꯅ ꯍꯥꯠꯈꯤꯕꯗꯣ ꯃꯈꯣꯏ ꯈꯔ ꯈꯖꯤꯛ ꯂꯥꯟꯒꯤ ꯂꯥꯂꯣꯡ ꯍꯩꯇꯕꯗꯒꯤ ꯃꯁꯥꯅ ꯁꯤꯖꯈꯤꯕꯅꯤ ꯍꯥꯏꯗꯅ ꯃꯅꯤꯅ ꯊꯥꯖꯩ. ꯃꯗꯨꯃꯛꯅ ꯃꯈꯨꯠ ꯃꯁꯥ ꯍꯩꯕ ꯂꯥꯟꯃꯤꯁꯤꯡꯅ ꯇꯝꯕꯤ. ꯅꯠꯇ꯭ꯔꯕꯗꯤ ꯀꯔꯤꯒꯨꯝꯕ ꯑꯃꯗꯤ ꯄꯨꯀꯥꯎ ꯈꯨꯜ ꯑꯁꯤꯗ ꯑꯣꯏꯔꯛꯂꯒꯅꯤ ꯍꯥꯏꯕꯗꯨ ꯃꯍꯥꯛꯅ ꯊꯥꯖꯔꯝ.
ꯅꯣꯡꯃꯗꯣ ꯂꯥꯇꯤꯌꯥ ꯊꯛꯇꯒꯤ ꯑꯃꯝꯕ ꯃꯩꯈꯨ ꯑꯣꯏ ꯂꯩꯆꯤꯜ ꯑꯣꯏ ꯇꯧꯕ ꯀꯌꯥ ꯀꯨꯝꯊꯔꯛꯂꯦ ꯍꯥꯏꯔꯒ ꯄꯨꯀꯥꯎ ꯈꯨꯜ ꯑꯁꯤꯗ ꯌꯣꯡꯑꯣꯏ ꯁꯧꯔꯒ ꯂꯩꯈ꯭ꯔꯕꯅꯤ꯫ ꯅꯨꯡꯊꯤꯜꯒꯤ ꯃꯇꯝ ꯑꯁꯤꯗ ꯃꯅꯤ ꯑꯗꯨꯁꯨ ꯃꯈꯨꯠꯇꯣ ꯃꯇꯨꯡꯗ ꯇꯨꯡꯕꯨꯅꯔꯦ ꯍꯥꯏꯔꯒ ꯂꯝꯄꯥꯛ ꯑꯗꯨꯒꯤ ꯃꯁꯤ ꯆꯠꯇꯅ ꯃꯅꯥꯏꯔꯣꯏꯁꯤꯡꯅ ꯇꯥꯛꯄꯤ ꯇꯝꯕꯤꯔꯤꯕꯁꯤꯡ ꯑꯗꯨꯕꯨ ꯌꯦꯡꯁꯤꯜꯂꯝꯃꯤ꯫ ꯃꯇꯝ ꯑꯁꯤꯗ ꯃꯅꯥꯏꯔꯣꯏꯕꯤ ꯑꯃꯈꯛ ꯌꯥꯝꯅ ꯍꯥꯊꯨ ꯍꯥꯊꯨ ꯆꯦꯜꯂꯛꯏ ꯑꯗꯨꯒ ꯃꯅꯤꯗ ꯑꯁꯨꯝꯅ ꯇꯝꯂꯔꯤ꯫ ꯈꯨꯂꯥꯛꯄ, ꯀꯔꯤ ꯂꯩꯔꯦ ꯅꯨꯄꯤ ꯃꯆꯥ? ꯈꯨꯂꯥꯛꯄꯤꯗꯣ ꯑꯩꯈꯣꯏꯅ ꯉꯥꯏꯍꯥꯛꯀꯤ ꯃꯃꯥꯡꯗ ꯂꯣꯏꯅꯔꯝꯕꯅꯤ, ꯑꯗꯨꯕꯨ ꯑꯩꯈꯣꯏꯅ ꯆꯥꯛꯈꯨꯝꯗ ꯃꯍꯥꯛꯅ ꯁꯤꯡꯖꯨ ꯆꯥꯅꯤꯡꯉꯦ ꯍꯥꯏꯗꯨꯅ ꯁꯤꯡꯖꯨ ꯃꯆꯜ ꯁꯣꯏꯔꯤꯉꯩꯗ ꯂꯩꯊꯣꯔꯛꯄꯗ ꯂꯩꯔꯝꯗ꯭ꯔꯤ꯫ ꯑꯩꯈꯣꯏ ꯃꯤꯌꯥꯝꯅ ꯁꯅꯥ ꯀꯣꯅꯨꯡ ꯁꯪꯒꯥ ꯁꯪꯒꯥꯏꯒꯤ ꯃꯐꯝ ꯈꯨꯗꯤꯡꯃꯛ ꯊꯤꯕ ꯌꯥꯕ ꯊꯤꯔꯕꯁꯨ ꯐꯪꯕ ꯀꯧꯕ ꯃꯔꯩꯇ꯭ꯔꯤ꯫ ꯀꯔꯤ ꯍꯥꯏꯕ? ꯆꯠꯂꯨ, ꯌꯨꯝꯊꯣꯡ ꯈꯨꯗꯤꯡ ꯆꯪꯂꯒ ꯍꯪꯂꯨ ꯆꯪ꯫ ꯏꯅꯥꯏꯆꯥ, ꯌꯨꯝꯊꯣꯡ ꯈꯨꯗꯤꯡꯃꯛ ꯆꯪꯂꯒ ꯅꯈꯣꯏꯅꯁꯨ ꯈꯨꯂꯥꯛꯄꯤꯒꯤ ꯂꯤꯈꯨꯜ ꯂꯤꯔꯨ ꯆꯪ꯫ ꯅꯈꯣꯏ ꯈꯔ ꯑꯃꯅ ꯑꯗꯨꯃꯛ ꯇꯥꯛꯄꯤ ꯇꯝꯕꯤꯕꯗꯨ ꯃꯈꯥ ꯆꯠꯊꯧ ꯍꯥꯏꯗꯨꯅ ꯃꯅꯤꯁꯨ ꯌꯥꯝꯅ ꯄꯥꯈꯠꯅ ꯃꯍꯥꯛ ꯆꯦꯜꯂꯛꯂꯤ꯫ ꯌꯨꯝꯊꯣꯡ ꯑꯃꯗꯒꯤ ꯑꯃꯗ ꯆꯪꯗꯨꯅ ꯍꯪꯕ ꯌꯥꯕ ꯊꯤꯕ ꯌꯥꯕ ꯊꯤ, ꯑꯗꯨꯕꯨ ꯑꯉꯛꯄ ꯐꯪ ꯆꯤꯡꯁꯥꯡ ꯂꯥꯟꯉꯝꯕꯤꯗꯣ ꯐꯪꯕ ꯀꯧꯕ ꯃꯔꯩꯇ꯭ꯔꯤ꯫ ꯁꯅꯥ ꯁꯪꯒꯥꯏ ꯑꯗꯨꯒꯤ ꯀꯥꯈꯜ ꯈꯨꯗꯤꯡꯃꯛ ꯆꯪꯗꯨꯅ ꯌꯦꯡꯉꯤ꯫ ꯃꯍꯥꯛꯅ ꯁꯤꯡꯖꯨ ꯆꯥꯅꯤꯡꯉꯦ ꯍꯥꯏꯔꯝꯃꯒ ꯍꯨꯠ ꯂꯩꯊꯣꯛꯄꯗ ꯂꯩꯔꯝꯗ꯭ꯔꯤꯕꯁꯤꯕꯨ ꯆꯥꯎꯔꯕ ꯈꯨꯜ ꯑꯁꯤꯕꯨ ꯃꯐꯝ ꯀꯗꯥꯏꯋꯥꯏꯗ ꯂꯣꯠꯇꯨꯅ ꯂꯩꯕꯖꯥꯠꯅꯣ ꯍꯥꯏꯗꯅ ꯃꯊꯥ ꯌꯥꯝꯅ ꯁꯥꯔꯤ꯫ ꯈꯨꯂꯥꯛꯄ ꯃꯅꯤ ꯑꯗꯨꯁꯨ ꯌꯦꯛꯅꯕꯅꯒ ꯂꯥꯡꯒꯣꯏ ꯆꯟꯒꯗꯕꯒꯤ ꯂꯩꯔꯤꯉꯩ ꯁꯔꯛ ꯑꯁꯤꯗ ꯀꯔꯝꯕꯨ ꯇꯧꯒꯗꯧꯔꯤꯕ ꯍꯥꯏꯅ ꯃꯅꯤꯗꯣ ꯄꯥꯝꯕꯩ ꯂꯩꯔꯛꯇꯕꯗꯒꯤ ꯃꯍꯥꯛꯀꯤ ꯂꯣꯏꯅꯕꯤꯗꯣ ꯐꯪꯗꯕꯗꯒꯤ ꯃꯈꯣꯡ ꯇꯦꯟꯗꯨꯅ ꯂꯥꯔꯒ ꯃꯈꯣꯡ ꯁꯥꯡꯅ ꯇꯤꯡꯊꯣꯛꯂꯒ ꯀꯞꯂꯤ ꯃꯍꯥꯛ ꯑꯗꯣ꯫ ꯅꯪꯒꯤ ꯑꯄꯥꯝꯕ ꯑꯩꯅ ꯊꯨꯡꯍꯟꯕ ꯉꯝꯗꯦ ꯍꯥꯏꯗꯅ ꯑꯩꯕꯨ ꯑꯁꯨꯛ ꯋꯥꯔꯧꯔꯝꯒꯅꯤ ꯍꯥꯏꯕꯗꯤ ꯈꯜꯂꯨꯗꯕꯅꯤꯀꯣ ꯆꯤꯡꯁꯥꯡ ꯂꯥꯟꯉꯝꯕꯤ꯫ ꯅꯪꯕꯨ ꯑꯃꯨꯛꯇꯗꯤ ꯍꯜꯂꯛꯂꯨꯒꯕ? ꯅꯪ ꯌꯥꯎꯗ꯭ꯔꯕꯗ ꯅꯆꯥ ꯅꯅꯥꯎ ꯑꯣꯏꯔꯤꯕ ꯈꯨꯟꯒꯤ ꯈꯨꯟꯖꯥꯁꯤꯡ ꯑꯁꯤꯕꯨ ꯀꯔꯝꯅ ꯏꯇꯣꯝꯅꯇ ꯂꯝꯖꯤꯡꯒꯗꯕꯅꯣ, ꯂꯝꯕꯤ ꯂꯝ ꯇꯥꯛꯀꯗꯕꯅꯣ ꯍꯥꯏꯗꯅ ꯀꯞꯂꯤ꯫ ꯃꯇꯝ ꯑꯁꯤꯗ ꯅꯨꯃꯤꯠ ꯈꯔꯅꯤꯒꯤ ꯃꯃꯥꯡꯗ ꯌꯥꯝꯅ ꯅꯨꯡꯁꯤꯕ ꯑꯉꯥꯡ ꯅꯋꯥ ꯑꯗꯨꯒꯤ ꯃꯃꯥ ꯑꯣꯏꯈꯤꯕꯤ ꯅꯨꯄꯤ ꯃꯧ ꯅꯍꯥꯗꯨꯁꯨ ꯃꯆꯥ ꯑꯉꯥꯡ ꯅꯨꯄꯥ ꯃꯆꯥ ꯙꯣꯟꯗꯣꯜ ꯂꯥꯎꯕꯗꯨ ꯄꯥꯝꯂꯒ ꯃꯍꯥꯛ ꯆꯦꯜꯂꯤ꯫ ꯑꯗꯨꯒ ꯈꯨꯂꯥꯛꯄꯤ ꯂꯩꯇ꯭ꯔꯦ ꯃꯥꯡꯈ꯭ꯔꯦ ꯍꯥꯏꯔꯤꯕꯗꯨꯗ ꯃꯍꯥꯛꯅꯁꯨ ꯌꯥꯝꯅ ꯄꯥꯈꯠꯆꯔꯝꯃꯤ꯫ ꯈꯨꯗꯛ ꯑꯁꯤꯗ ꯃꯍꯥꯛꯁꯨ ꯃꯃꯤꯠꯇꯒꯤ ꯃꯄꯤ ꯇꯥꯅ ꯈꯨꯔꯨꯞ ꯈꯨꯗꯛ ꯀꯨꯜꯂꯒ ꯃꯆꯥꯗꯨꯕꯨ ꯃꯈꯨꯜ ꯑꯅꯤ ꯑꯗꯨꯅ ꯄꯥꯏꯔ ꯊꯥꯡꯀꯠꯂꯒ ꯈꯨꯂꯥꯛꯄ ꯃꯅꯤꯒꯤ ꯃꯐꯝꯗ ꯑꯁꯨꯝꯅ ꯄꯤꯔꯥꯁꯦꯅ ꯍꯥꯏꯔꯝꯃꯤ꯫ ꯈꯨꯜ ꯑꯁꯤꯒꯤꯗꯤ ꯃꯄꯥ ꯑꯣꯏꯕꯤꯔꯤꯕ ꯈꯨꯂꯥꯛꯄ, ꯄꯨꯛꯆꯦꯜ ꯆꯥꯎꯕꯣ, ꯅꯍꯥꯛꯇꯤ ꯇꯨꯡꯒꯤ ꯃꯤꯔꯣꯜꯁꯤꯡꯅ ꯇꯝꯖꯅꯤꯡꯉꯥꯏꯒꯤ ꯃꯁꯛ ꯅꯅꯥꯏ ꯑꯣꯏꯕꯤ ꯑꯩꯅ ꯃꯃꯥꯡꯒꯤ ꯃꯇꯝꯗ ꯁꯣꯏꯈꯤ ꯂꯥꯟꯈꯤꯕ ꯌꯥꯎꯔꯕꯁꯨ ꯉꯥꯛꯄꯤꯌꯨ꯫ ꯑꯩꯒꯤ ꯏꯄꯨꯛꯊꯣꯛꯀꯤ ꯏꯆꯥ ꯑꯣꯏꯖꯔꯤꯕꯁꯤꯕꯨ ꯈꯨꯂꯥꯛꯄꯤꯅ ꯑꯁꯨꯛꯀꯤ ꯃꯇꯤꯛ ꯅꯨꯡꯁꯤꯖꯩ ꯄꯥꯝꯖꯩ ꯍꯥꯏꯕꯁꯨ ꯑꯩꯅ ꯈꯪ꯫ ꯃꯃꯥꯡꯒꯤ ꯃꯇꯝꯗ ꯑꯩꯅ ꯉꯥꯡꯂꯣꯏꯗꯕ ꯋꯥ ꯀꯌꯥ ꯉꯥꯡꯕꯗꯒꯤ ꯈꯨꯂꯥꯛꯄꯤ ꯑꯗꯣ ꯃꯍꯥꯛ ꯌꯨꯝ ꯑꯁꯤ ꯊꯥꯗꯣꯛꯇꯨꯅ ꯆꯠꯈꯤꯕ ꯑꯣꯏꯔꯝꯒꯅꯤ꯫ ꯉꯁꯤ ꯑꯩ ꯏꯄꯨꯛ ꯁꯦꯡꯅ ꯏꯄꯨꯛꯇ ꯑꯔꯣꯠꯄ ꯂꯩꯇꯅ ꯍꯥꯏꯖꯔꯤ, ꯑꯩꯒꯤ ꯏꯄꯨꯛꯊꯣꯛꯀꯤ ꯏꯆꯥꯁꯤ ꯈꯨꯂꯥꯛꯄꯤ ꯅꯈꯣꯏ ꯑꯅꯤꯒꯤ ꯅꯐꯝꯗ ꯑꯩꯅ ꯁꯤꯟꯅꯖꯔꯕꯅꯤ꯫ ꯅꯈꯣꯏ ꯑꯅꯤꯒꯤ ꯅꯆꯥ ꯑꯣꯏꯅ ꯅꯆꯥꯁꯛꯅ ꯉꯁꯤꯗꯒꯤ ꯌꯣꯛꯄꯤꯔꯣ ꯍꯥꯏꯗꯨꯅ ꯁꯤꯟꯅꯔꯒ ꯍꯤꯛꯅ ꯀꯞꯄꯤ ꯅꯨꯄꯤ ꯃꯧ ꯅꯍꯥꯗꯣ꯫ ꯈꯨꯂꯥꯛꯄ ꯃꯅꯤꯁꯨ ꯃꯄꯤ ꯇꯥꯔꯤꯕꯗꯨ ꯇꯩꯊꯣꯛꯂꯒ ꯀꯗꯥꯏ ꯀꯌꯥꯗ ꯅꯨꯡꯁꯤꯔꯕ ꯍꯥꯏꯗꯨꯅ ꯑꯉꯥꯡ ꯑꯗꯨꯕꯨ ꯄꯥꯝꯈꯠꯂꯤ꯫ ꯅꯨꯡꯁꯤꯅ ꯑꯉꯥꯡꯗꯨꯒꯤ ꯃꯔꯥꯏꯕꯛꯇ ꯆꯨꯞꯄꯤ꯫ ꯃꯇꯝ ꯑꯁꯤꯗ ꯈꯨꯂꯥꯛꯄ ꯃꯅꯤꯅ ꯌꯨꯝ ꯑꯁꯤꯒꯤ ꯑꯋꯥꯡ ꯊꯪꯕ ꯌꯦꯅꯈꯥ ꯊꯣꯛꯂꯒ ꯑꯉꯥꯡ ꯑꯗꯨꯕꯨ ꯄꯝꯂꯒ ꯆꯤꯡꯁꯥꯡ ꯂꯥꯟꯉꯝꯕꯤ, ꯅꯪꯒꯤꯗꯃꯛ ꯅꯆꯥ ꯃꯄꯨ ꯃꯍꯥꯛꯅ ꯄꯤꯅꯕꯤꯔꯦ꯫ ꯅꯪꯕꯨ ꯀꯔꯥꯏꯗ ꯂꯩꯕꯒꯦ? ꯑꯩꯒꯤ ꯅꯥꯛꯇ ꯑꯃꯨꯛꯇꯗꯤ ꯂꯥꯛꯎ, ꯅꯪꯕꯨ ꯀꯔꯥꯏꯗ ꯂꯣꯠꯄꯒꯦ ꯍꯥꯏꯅ ꯈꯨꯂꯥꯛꯄ ꯃꯅꯤꯅ ꯑꯉꯥꯎꯕ ꯑꯃꯒꯨꯝ ꯂꯥꯎ ꯈꯣꯡꯗꯅ ꯍꯥꯏ꯫ ꯑꯋꯥꯡ ꯊꯪꯕ ꯌꯦꯅꯈꯥꯗꯨꯗꯒꯤ ꯃꯈꯥ ꯊꯪꯕ ꯌꯦꯅꯈꯥꯗ ꯑꯃꯨꯛ ꯆꯠ, ꯃꯅꯤꯡꯗ ꯑꯃꯨꯛ ꯆꯠ, ꯊꯣꯡꯒꯥꯜꯗ ꯑꯃꯨꯛ ꯊꯣꯛ, ꯃꯍꯥꯛꯅ ꯆꯤꯡꯁꯥꯡ ꯂꯥꯟꯉꯝꯕꯤꯕꯨ ꯂꯥꯛꯂꯛꯇꯅ ꯀꯧꯏ꯫ ꯃꯃꯩ ꯊꯪꯗꯗꯤ ꯃꯅꯥꯏꯔꯣꯏꯕꯤꯁꯤꯡ ꯑꯗꯣ ꯈꯨꯂꯥꯛꯄ ꯃꯅꯤꯗ ꯑꯁꯨꯝꯅ ꯄꯥꯎ ꯇꯝꯂꯔꯤ꯫ ꯈꯨꯂꯥꯛꯄ, ꯑꯩꯈꯣꯏꯅ ꯌꯨꯝꯊꯣꯡ ꯈꯨꯗꯤꯡ ꯆꯪꯂꯒ ꯊꯤꯖꯕꯗ ꯈꯨꯂꯥꯛꯄꯤꯗꯣ ꯉꯥꯏꯍꯥꯛꯀꯤ ꯃꯃꯥꯡꯗ ꯈꯨꯜ ꯑꯁꯤꯒꯤ ꯅꯣꯡꯆꯨꯞ ꯊꯪꯕ ꯆꯤꯡꯃꯥꯏꯁꯤꯗ ꯆꯠꯈꯤꯕꯅꯤ꯫ ꯑꯩꯈꯣꯏꯅ ꯍꯪꯖꯕꯗꯁꯨ ꯃꯍꯥꯛ ꯁꯤꯗ ꯍꯤꯗꯥꯛ ꯊꯤꯔꯨꯅꯤ ꯍꯥꯏꯗꯅ ꯍꯥꯏꯔꯝꯃꯤ ꯍꯥꯏꯗꯅ ꯈꯨꯟꯖꯥ ꯈꯔꯅ ꯇꯝꯃꯛꯏ꯫
ꯑꯩꯈꯣꯏ ꯍꯧꯖꯤꯛꯃꯛ ꯁꯤꯡꯋꯥꯏ ꯑꯁꯣꯝꯗ ꯆꯠꯆꯔꯨꯒꯦ. ꯀꯔꯤ? ꯁꯤꯡꯋꯥꯏ ꯑꯁꯣꯝꯗ? ꯑꯩꯒ ꯂꯣꯏꯅꯅ ꯆꯠꯀꯗꯕꯅꯤ ꯍꯥꯏꯗꯨꯅ ꯃꯅꯤ ꯑꯗꯨꯁꯨ ꯑꯉꯥꯡ ꯑꯗꯨ ꯄꯣꯛꯄꯝꯅꯤ. ꯈꯨꯜꯒꯤ ꯈꯨꯟꯖꯥ ꯑꯃꯗꯤ ꯃꯅꯥꯌꯣꯏ ꯀꯌꯥꯒ ꯂꯣꯏꯅꯗꯨꯅ ꯃꯈꯣꯏ ꯈꯨꯜ ꯑꯁꯤꯒꯤ ꯅꯛꯅꯅ ꯂꯩꯔꯤꯕ ꯅꯣꯡꯆꯨꯞ ꯆꯤꯡꯃꯥꯏꯗꯨꯗ ꯆꯤꯡꯃꯩ ꯃꯄꯥꯛꯇꯨꯗ ꯃꯃꯥꯡꯒꯤ ꯃꯇꯝꯗ ꯁꯤꯗ ꯍꯤꯗꯥꯛꯁꯨ ꯃꯔꯥꯡ ꯀꯥꯏꯅ ꯍꯧꯔꯤꯕ ꯃꯐꯝ ꯑꯗꯨꯗ ꯂꯥꯛꯂꯤ. ꯆꯤꯡꯁꯥꯡ ꯂꯥꯟꯉꯝꯕꯤꯗꯨꯗꯤ ꯁꯤꯡ ꯑꯗꯨꯒꯤ ꯆꯤꯡꯃꯥꯏꯗ ꯃꯍꯥꯛ ꯐꯝꯂꯦ ꯍꯥꯏꯔꯒ ꯃꯈꯣꯡ ꯁꯥꯡꯅ ꯇꯤꯡꯊꯣꯛꯂꯒ ꯍꯣ ꯈꯣꯡꯅ ꯀꯞꯁꯦ. ꯃꯈꯨꯠ ꯑꯅꯤ ꯂꯣꯟꯅꯔꯒ ꯃꯆꯥ ꯑꯃꯗꯗꯤ ꯁꯗꯥꯅꯧꯗ ꯄꯤꯕꯤꯌꯨ ꯍꯥꯏꯅ ꯆꯤꯡꯃꯥꯏ ꯑꯁꯤꯗ ꯐꯝꯅ ꯃꯍꯥꯛ ꯇꯦꯡꯊꯥꯖꯩ. ꯃꯍꯥꯛꯅ ꯄꯤꯛꯂꯤꯉꯩꯗꯒꯤ ꯃꯇꯝꯅ ꯆꯤꯡꯃꯥꯏ ꯑꯁꯤꯗꯕꯨ ꯃꯍꯥꯛꯅ ꯃꯄꯨ ꯃꯍꯥꯛꯅꯤ ꯍꯥꯏꯗꯨꯅ ꯅꯤꯡꯖꯗꯨꯅ ꯂꯥꯛꯈꯤ. ꯑꯅꯥ ꯂꯥꯏꯌꯣꯡ ꯀꯌꯥꯁꯨ ꯆꯤꯡꯃꯥꯏ ꯑꯁꯤꯗꯒꯤ ꯁꯤꯗ ꯍꯤꯗꯥꯛ ꯊꯤꯅ ꯐꯪꯗꯨꯅ ꯂꯥꯌꯦꯡꯕꯗꯒꯤ ꯐꯈꯤꯕꯁꯨ ꯀꯣꯡꯒꯥꯏ. ꯃꯗꯨꯃꯛꯅ ꯆꯤꯡꯁꯥꯡ ꯂꯥꯟꯉꯝꯕꯤ ꯆꯤꯡꯃꯥꯏ ꯑꯁꯤꯗ ꯃꯍꯥꯛ ꯑꯗꯨ ꯃꯃꯥꯏ ꯅꯣꯡꯄꯣꯛ ꯑꯣꯜꯂꯒ ꯍꯣ ꯈꯣꯡꯅ ꯀꯞꯂꯤꯕꯅꯤ. ꯃꯅꯤ ꯑꯃꯗꯤ ꯃꯅꯥꯏꯔꯣꯏꯁꯤꯡ ꯂꯥꯛꯂꯤ. ꯃꯅꯤꯅꯁꯨ ꯎꯔꯦ ꯃꯍꯥꯛꯀꯤ ꯂꯣꯏꯅꯕꯤ ꯆꯤꯡꯃꯥꯏꯗ ꯀꯥꯈꯠꯂꯒ ꯐꯝꯅ ꯃꯈꯣꯡ ꯁꯥꯡꯅ ꯇꯤꯡꯊꯣꯛꯂꯒ ꯀꯞꯂꯤꯕꯅꯤ. ꯃꯅꯤꯅꯁꯨ ꯆꯤꯡꯁꯥꯡ ꯂꯥꯟꯉꯝꯕꯤꯗꯨꯕꯨ ꯅꯨꯡꯁꯤꯅ ꯈꯨꯂꯥꯛꯄꯤ ꯆꯤꯡꯁꯥꯡ ꯂꯥꯟꯉꯝꯕꯤ, ꯀꯔꯤꯒꯤꯗꯃꯛ ꯅꯍꯥꯛꯅ ꯋꯥꯈꯜ ꯄꯨꯛꯅꯤꯡ ꯋꯥꯕꯒꯤꯅꯤ? ꯃꯄꯨ ꯃꯍꯥꯛꯅ ꯆꯥꯟꯕꯤꯗꯨꯅ ꯑꯩꯈꯣꯏ ꯑꯅꯤꯒꯤꯁꯨ ꯉꯁꯤꯗꯤ ꯏꯆꯥ ꯑꯃ ꯐꯪꯖꯔꯦ. ꯌꯦꯡꯉꯨꯇꯨ ꯑꯩꯅ ꯄꯨꯗꯨꯅ ꯂꯥꯛꯂꯤꯕꯁꯤ ꯅꯪ ꯑꯩꯒꯤ ꯄꯣꯛꯆꯕ ꯏꯆꯥꯃꯛꯅꯤ. ꯂꯥꯛꯂꯣ ꯂꯥꯛꯂꯣ, ꯀꯨꯝꯊꯔꯛꯂꯣ, ꯑꯩꯒꯤ ꯅꯥꯛꯇ ꯂꯥꯛꯂꯣ. ꯆꯤꯡꯁꯥꯡ ꯂꯥꯟꯉꯝꯕꯤꯗꯨꯁꯨ ꯈꯨꯂꯥꯛꯄ ꯃꯅꯤꯅ ꯃꯈꯨꯠꯇ ꯑꯉꯥꯡ ꯄꯥꯏꯅ ꯃꯍꯥꯛꯄꯨ ꯀꯧꯔꯛꯄꯗꯨꯗ ꯃꯆꯥ ꯐꯪꯕꯒꯤ ꯃꯌꯥꯏꯅ ꯉꯥꯎꯔꯕ ꯆꯤꯡꯁꯥꯡ ꯂꯥꯟꯉꯝꯕꯤ ꯆꯤꯡꯃꯥꯏꯗꯨꯗꯒꯤ ꯃꯍꯥꯛ ꯌꯥꯝꯅ ꯈꯣꯡꯂꯩ ꯊꯨꯅ ꯀꯨꯝꯊꯔꯛꯂꯝꯃꯤ. ꯑꯉꯥꯡ ꯑꯗꯨꯕꯨ ꯄꯝꯅ ꯑꯉꯥꯡ ꯑꯗꯨꯒꯤ ꯃꯃꯥꯏ ꯁꯤꯟꯕ ꯊꯨꯡꯅ ꯆꯤꯡꯁꯥꯡ ꯂꯥꯟꯉꯝꯕꯤꯅ ꯃꯄꯤ ꯇꯥꯔꯤꯕꯗꯨ ꯏꯔꯣꯏꯅꯅ ꯆꯨꯞꯄꯤ. ꯆꯤꯡꯁꯥꯡ ꯂꯥꯟꯉꯝꯕꯤꯒꯤ ꯅꯤꯡꯕꯗꯨꯃꯛ ꯊꯨꯡꯖꯔꯤ. ꯃꯃꯥꯡꯒꯤ ꯃꯇꯝꯗꯒꯤ ꯃꯍꯥꯛꯅ ꯈꯣꯏꯗꯥꯖꯔꯤꯕ ꯑꯉꯥꯡꯗꯨ ꯄꯨꯛꯆꯦꯜ ꯆꯥꯎꯔꯤꯕ ꯃꯃꯥ ꯑꯗꯨꯅ ꯃꯈꯣꯏ ꯑꯅꯤ ꯈꯨꯂꯥꯛꯄ ꯈꯨꯂꯥꯛꯄꯤꯅ ꯌꯣꯛꯆꯔꯨ ꯍꯥꯏꯅ ꯍꯥꯏꯔꯝꯃꯤ. ꯅꯨꯄꯤ ꯑꯗꯨꯅ ꯑꯃꯨꯛꯀꯁꯨ ꯈꯨꯂꯥꯛꯄ ꯈꯨꯂꯥꯛꯄꯤ ꯅꯈꯣꯏ ꯑꯅꯤꯗꯤ ꯑꯩꯈꯣꯏꯒꯤ ꯊꯋꯥꯏꯗꯒꯤ ꯍꯦꯜꯂꯤꯕꯅꯤ. ꯑꯩ ꯈꯛꯇ ꯅꯠꯇꯅ ꯂꯥꯟ ꯆꯦꯜꯂꯛꯄ ꯄꯨꯀꯥꯎ ꯈꯨꯜꯒꯤ ꯈꯨꯟꯖꯥ ꯀꯌꯥꯁꯨ ꯅꯈꯣꯏꯅ ꯆꯪꯖꯐꯝ ꯄꯤꯕꯤꯗꯨꯅ ꯌꯨꯝꯃꯤ ꯀꯩꯕꯨ ꯁꯥꯕꯤꯔꯤ. ꯃꯁꯤꯗꯕꯨ ꯑꯩꯅ ꯀꯔꯤꯒꯤꯗꯃꯛ ꯑꯩꯒꯤ ꯏꯆꯥꯃꯛ ꯅꯈꯣꯏꯗ ꯀꯠꯆꯕ ꯉꯝꯂꯣꯏꯗꯧꯔꯤꯕꯅꯤ? ꯈꯨꯂꯥꯛꯄ ꯃꯅꯤ ꯑꯃꯗꯤ ꯆꯤꯡꯁꯥꯡ ꯂꯥꯟꯉꯝꯕꯤꯅ ꯌꯥꯏꯐꯔꯦ ꯌꯥꯏꯐꯔꯦ ꯍꯥꯏꯗꯅ ꯑꯁꯨꯝ ꯇꯧꯅ ꯉꯁꯤꯒꯤ ꯅꯨꯃꯤꯠ ꯑꯁꯤꯗ ꯆꯤꯡꯁꯥꯡ ꯂꯥꯟꯉꯝꯕꯤꯒꯤ ꯃꯇꯝ ꯀꯨꯏꯅꯗꯒꯤ ꯅꯤꯡꯖꯔꯛꯄꯗꯨ ꯃꯍꯥꯛ ꯊꯨꯡꯖꯔꯝꯃꯤ. ꯃꯅꯤ ꯑꯁꯤꯅꯁꯨ ꯏꯕꯨꯙꯧ ꯄꯥꯈꯪꯕꯒꯤ ꯃꯒꯥꯏꯗ ꯂꯥꯛꯇꯨꯅ ꯅꯨꯃꯤꯠ ꯑꯁꯤꯒꯤ ꯅꯨꯡꯊꯤꯜ ꯅꯨꯃꯤꯗꯥꯡ ꯋꯥꯏꯔꯝꯒꯤ ꯃꯇꯝ ꯑꯗꯨꯃꯛꯇꯗ ꯊꯃꯣꯏ ꯁꯦꯡꯅ ꯃꯍꯥꯛ ꯍꯩꯔꯥꯡ ꯂꯩꯔꯥꯡ ꯀꯌꯥ ꯀꯠꯇꯅ ꯄꯨꯅꯦꯝꯖꯔꯝꯃꯤ. ꯏꯕꯨꯙꯧ ꯅꯍꯥꯛꯅ ꯊꯧ ꯆꯥꯟꯕꯤꯔꯤ, ꯑꯩꯈꯣꯏꯅꯤꯕꯨ ꯆꯥꯟꯕꯤꯔꯤ ꯍꯥꯏꯅ. ꯑꯁꯨꯝ ꯇꯧꯅ ꯃꯍꯥꯛ ꯃꯈꯣꯏ ꯑꯅꯤꯒꯤ ꯃꯄꯨꯟꯁꯤꯒꯤ ꯁꯗꯥꯅꯧꯗ ꯄꯤꯗ꯭ꯔꯕꯁꯨ ꯏꯕꯨꯙꯧ ꯄꯥꯈꯪ ꯃꯍꯥꯛꯅ ꯄꯥꯝꯕꯩ ꯑꯃ ꯇꯧꯗꯨꯅ ꯃꯈꯣꯏ ꯑꯅꯤꯒꯤ ꯃꯃꯤꯠꯇ ꯃꯆꯥ ꯑꯃꯗꯤ ꯐꯪꯍꯟꯖꯔꯤ. ꯅꯥꯀꯜ ꯑꯁꯣꯝꯗꯅ ꯑꯃꯨꯛ ꯀꯝꯗꯧꯔꯤꯕ ꯌꯥꯆꯪꯂꯛꯄ ꯃꯇꯝ ꯑꯁꯤꯗ ꯇꯝꯌꯥꯊꯦꯜ ꯈꯣꯜ ꯂꯨꯁꯤ ꯑꯃꯗꯤ ꯃꯌꯣꯝꯕꯤꯗꯨ ꯏꯃꯨꯡ ꯑꯗꯨꯗ ꯀꯤꯊꯤ ꯀꯤꯔꯨꯝ ꯇꯧꯅ ꯂꯩ. ꯃꯈꯣꯏꯒꯤ ꯌꯨꯝ ꯊꯪꯅꯔꯤꯕ ꯃꯃꯥꯇꯣꯟ ꯉꯁꯥꯏꯗ ꯆꯠꯈꯤꯕꯗꯨ ꯌꯥꯆꯪꯂꯛꯄ ꯃꯇꯝ ꯑꯁꯤꯗ ꯑꯃꯨꯛꯁꯨ ꯂꯥꯎ ꯈꯣꯡꯗꯅ ꯀꯞꯂꯛꯄꯒꯤ ꯃꯈꯣꯜ ꯇꯥꯏ. ꯍꯤꯡꯒꯣꯜ ꯆꯥꯎꯅ ꯆꯥꯎꯅ ꯂꯩꯅꯔꯤꯕꯅꯤꯅ ꯈꯔꯗꯤ ꯑꯗꯨꯃꯛ ꯂꯥꯛꯅꯔꯤ. ꯑꯗꯨꯕꯨ ꯃꯈꯣꯏ ꯌꯨꯝ ꯑꯁꯤ ꯌꯧꯅ ꯌꯥꯝꯅ ꯍꯧꯅ ꯀꯞ ꯂꯥꯎꯕꯒꯤ ꯈꯣꯟꯖꯦꯜ ꯇꯥꯔꯛꯂꯤꯕꯁꯤꯅ ꯇꯥꯛꯄ ꯀꯌꯥꯗ ꯍꯧꯅ ꯂꯥꯎꯔꯛꯂꯤꯕꯅꯣ ꯍꯥꯏꯗꯅ ꯈꯜꯂꯤ. ꯂꯨꯁꯤꯅ ꯏꯃꯥꯒꯤ ꯃꯌꯣꯝꯕꯤ, ꯅꯃꯥꯁꯤꯕꯨ ꯀꯩꯗꯧꯔꯕꯖꯥꯠꯅꯣ? ꯏꯕꯥꯅꯤꯕꯨ ꯍꯥꯏꯐꯦꯠꯇꯪ ꯆꯪꯂꯨꯕꯅ ꯐꯔꯗ꯭ꯔꯅꯤ. ꯃꯌꯣꯝꯕꯤꯅ ꯀꯔꯥꯏꯗꯒꯤꯅꯣꯗ ꯏꯃꯥꯕꯨ ꯉꯥꯎꯔꯕ꯭ꯔꯥ? ꯌꯥꯆꯪꯂꯛꯄ ꯃꯇꯝ ꯑꯁꯤꯗ ꯌꯨꯝꯗꯒꯤ ꯃꯄꯥꯜ ꯀꯔꯝꯅ ꯊꯣꯛꯀꯗꯧꯔꯤꯕꯅꯣ? ꯑꯉꯥꯎꯕꯤꯅꯤ ꯃꯍꯥꯛꯇꯤ, ꯃꯍꯥꯛꯀꯤ ꯊꯣꯛꯄ ꯃꯔꯥꯏ ꯂꯩꯖꯁꯅꯤ. ꯑꯩꯗꯤ ꯃꯍꯥꯛꯅ ꯂꯥꯛꯈꯤꯕ ꯅꯨꯃꯤꯠꯇꯨꯗꯒꯤ ꯃꯍꯥꯛꯅ ꯃꯃꯥꯡꯒꯤ ꯃꯇꯝꯗ ꯑꯩꯕꯨ ꯇꯥꯊꯤ ꯇꯑꯣꯏꯅ ꯇꯧꯈꯤꯕ ꯑꯁꯟ ꯃꯤꯔꯥꯏ ꯅꯥꯏꯈꯤꯕꯗꯣ ꯃꯗꯨ ꯄꯨꯝꯅꯃꯛ ꯐꯈ꯭ꯔꯕ꯭ꯔꯥ ꯍꯥꯏꯗꯨꯅ ꯈꯜꯂꯨꯔꯕꯅꯤ. ꯑꯗꯨꯕꯨ ꯉꯔꯥꯡ ꯑꯍꯤꯡꯒꯤ ꯊꯧꯗꯣꯛ ꯃꯍꯥꯛꯅ ꯂꯥꯏꯀꯥ ꯑꯁꯤꯗ ꯆꯪꯗꯨꯅ ꯇꯧꯔꯝꯕꯗꯨꯗꯒꯤ ꯑꯩ ꯈꯪꯗꯦ ꯃꯍꯥꯛꯅ ꯇꯧꯔꯤꯕꯗꯨ ꯇꯥꯛꯏꯃ. ꯑꯩꯅ ꯁꯨꯝ ꯈꯟꯕꯗ ꯑꯩꯒꯤ ꯏꯕꯣꯛ ꯑꯃꯗꯤ ꯏꯄꯥꯗꯣ ꯃꯍꯥꯛꯅ ꯍꯥꯠꯄ ꯑꯣꯏꯔꯝꯒꯗꯕ ꯃꯥꯜꯂꯤ. ꯑꯗꯨꯒ ꯃꯆꯥꯅꯤꯄꯥ ꯑꯗꯨꯕꯨꯁꯨ ꯃꯍꯥꯛꯅ ꯀꯟꯕ ꯉꯝꯍꯧꯗꯅ ꯑꯗꯨꯃꯛ ꯌꯥꯏꯇꯃꯒꯤ ꯃꯈꯨꯠꯇ ꯇꯥꯈꯤꯕ ꯑꯣꯏꯔꯝꯒꯅꯤ.
Marau lay imaton sima, sigiga sijarasyan. Hay, mayombi fauna fau hayan. Yasang lakamatam ni yaw silak labada, tamyatil kulwi konjilla du yawrakli. Mingamba, tompok amadi, atay, makoy ahomaduga, jilla duda, nihaktang hangsikla. Tompok na, honsya amay ba? Hay koy heta magsiyang lagadaran. Kulwi konjilla sirahing yari kadori, anatragan. Mingamba na, hay na huk tompok. Numidangi matam na kulla sila di siyang laroshi. Mamangi matamdagi hauna, yamna seksin na, ngagsin mani kusi, adu kagda sunatana. Yai tambado, hausik, yakaire hayo na suta. Numidangi matamda siyang lurabadi, ay ko'y kudong tingagi masakoy gani. Siyang bu siyang luragadi. Numidangi matamashida, soy na kudong tibatagan. Adu ga ay ko'y, kulla sila siyang sinaga, ahing nga mo suyarik pa yaro. Yaw ay hayraga, itaw amay batolay na paupong na magsinaram laga kudak talakadam. Ay hingik yarik lurabadi, yay tambasi, mahak, may tiba pidi faw, hatri pawdi, ay ko'y amuk na tuglak pa yari dori. Tuglak labadi siga dori, asyum na haybadi, mako'y kulladugi. Kunjin, madu ay duda, yarik na pahay na simsarab. Yay tambasi, kulgi kunjilla syuamdadi, hawjit pawi oy hentok tribadi. Kullasi, mipung kudimaksi hay paloy hayraga. Atopa, taybang miyo ibina taba kul sing satjata. Tumna halakadabagi mami yamadi layrabas. Jilla duda, singtek singang tari budu kara kullaga, maishu hawali. Matamasida, tamyathil kulla somdagi. Kwak musin mo bakaya asyo, numidang siya, kwak hay na kong laga, jabun paitora puduko. Asi kakto sunat na tamyathil kullasid sago kurup thana kungi konjilasi yawshila kadabagi mongda thorki huishin lag na kap kongnabagi makolchu tattana taram mingambagi kongloy makoy mariyedudi kibana maklaka niklaban karib oira kadriba ay koishu kudong tibasin nang lagadra haydan wahang payashu mingambana inauk tompo Karishu tawroida. Kulla sida di ay ko'y isang gentriman. Iye. Na ko'y naman sa isang isi haibado da sanglam nabadi. Tawri ba sabtra marak sida. Ay ko'y hinglam kigadro. Numidangi matamni na. Iyay tama mahakyakay laban niya. Yung tong amadayak sang lurabaso. Tong hang haibado sung yayaroy daw. Kulak ba? Kungi kunjinay ko'y nalay ba siga inang imana. Yung mama sung lay. Masidoy na sang silagay ko'y layro sidan. Yung sidi, mi layrang basuyay. Kula pa mingamba na. Apang gada sidi, hay di magsida, sang silaga liklo sirahay. Ay kula sige yung tong amadada ahing likpayari hay banin. Ay ko'y nilay di ba kungi kunsinsi, asidagi kara hanzel rop hau yaroy dori ban. Kuyong iwayal ni nibong wasi. Pap siya ba adugon na ba kuyong lay ni yay tambahay di basi. Maki pap siya ni kapi na balayti. Henbo henjil lurabadi. Hati haydan na nairiman. Ay nyari kasi ko haydan makoy mga do. Yam na kina may hawri ba di akoy ba mas hataktan ng pamukay. Ay nga siya leg na si haydan na nairiman. Nakalasom na mukam daw riba. Karong amadi. Chawar ba kay lalo kay saw. Makoy anina. Hidak lang takaya. Narami numitat tiro to na. Nung namakupta na sugay na ga. Masyung mamadi mapangkarat huli ba to? Krang laor ba asi ba hang siyang kumlaba? Laingam gimayado karakasi katok laga. Insinbi. Narang hidak ado taro ba digi? Nga si pawaliya pala ito na. Laingam giyanong sidig. Maring sat pa. Ado kumlaba. Dintrok amadi. Nasan kaya asyo. Tuglak pa liyap trip. Ado ko. Ahing ba kauri ba nina? Laingam asi. Karong asi na di. Hidak taba liyap na tagada ba ni haydan haydaban. Api sinamadi, mama simla nadi, kirabadi. Laingam gi asiba haksang gumlabas sige manakta sangbaro. Ahingi matam tengsilak, ahingi baro gi pungpamdo yawad. Saur pa kay real kay saur na, surung nga dudagi. Karacha toklaka mapado da mahap, singmay duda, kulli. Karo nga duna, laingam gi haksang layri ba dugi. Karacha toklaka nakalato.
아피스나 아마디 심라 마마 마사든 아시바 학상 기바데기 마코 슈롱마두기 마타이와 마두다 똥 마타마시드 가로 망가마칸 망이보이 망마시다 마하키나 걸다 똥리바 라잉 엄마도 푹 라운 허글 이 하이드나도 이행 하이드바 샥담 우리바 가랑그랑 라오르 학상 makut ado pandok laga karong ki mangak samji kan na melak liboy karong mak mikap khang tok thoi hut lei tho ki langam ki haksang du ma si leng na le has o thok pani da sida bo ai hi sama de le loina be sinama sida tuma ma da pani pakatana siroi dra hai bani ningam na sigi pimam se oi ki bani na ma ki thawai sidi haksang sidi yauri bani na 타와이든 앵원다 땀나락 이바니 하이 아마이브 돌렌기 마파리 나이톰 방샤바 라잉암 낭기나 팜다 아이나 란키바 카야도보 웅악비나 바기다막다 낭보 아이나 아묵 타이망 팔시다 할랄라카도리바니 아이나 소이키 란키바 야오라바스 낭나 타이망 팔시다 할락리 하이리가 낭나 피닝 마사이락도 피비 마두다 아이야 난게 하우시 오이리바 옌하이라바 피방 닝엄 들어 마이통 부나 아이 망란자 아이가 생바탄자 옌가가 낭나 남았다나 핫기 하이다 라만 공게 하이드나 디 호나비라칸 아행바 마실 니파통나 나하기나 사나 방을 뿜나 한제나기 하이리가 아파마 뿜나 하이 아심나 하이리가 가롱아신 masilda lai wa makakka madudagi masasi amu intarak amu tumthakri nakalama romna amu kamdoriba matamda koigna satkiba maiba tolendo mafam asiradi nungthilgi matam oiri pung taraga tasilka matam adu khaktangai ayuki matam asida sak lamak laboire tolensu ngasayadagi karam tawna sangsi haidana khallaga layam 하이시 그나나 수사나 탁나버디 비럭거로이 하드나 아이네 가리고마 카라 강능리바 상능리바 시가 짠 단잡잖아이 아이게 삼마시 오드나 막 플랍다실리 하이가 암마시기 마코이네 비럭기바 비쿠다이시나 용실레가 꼭실기실라 아드가 마이르 카라 속닥 떠오르가 샹라가 사나 탁나바 니라기 핵다 아도이바 따라바니 마코이네 소이드는 비락하니 아마이바 사나자오는 우라바수 아이 삭한 거이다 도렌 아숨 타우나 쌍글 юм마시 유리 마카드드 lep다가 юм시보 까나 라이게 사나 탁나바 카라다 비비요 하이 마타마시다 타붐 수제락라미 타릭 타도이는 토락 마쿠다 사나 탁나바 카라시오 빠이 하타 사우바 나시디 타 사우바 하이드나 까우라기 나한 쿠라 까우도 하라우비로 나시디 아이나 사나 탁나바 카라수 랑라가 탐라바니 시 싹사니 인상수 플랍 하이라바니 아시행바니고 사푸드기 라우토락바니 시 아이 요리마 카드 꼼타락 요리마 카드 꼼타리 망골드기 삐바 파티 하이나 아두가 삐라가 아마이가 토레나 시다 이신 쿠자이 마수 삐비 토레나도 다리 야도 팜라가 막 섭섭섭사 막나수 헤나 마삭 ngau matawsi angau mana bagidamagta tori matamasi ibong madomdi tumungada tori masigi angau basi amuk lairamneni hainadi maksi kanyari hainadrab minungsibadi poklabasu haini pia nangsango tawum sujanamda sidangau haisige hek oknaradana lai tin oknaramani sukhangdi nanga sokna samaba yaba natin songsa khura ta sauba kauragida ta sauba se ai khoi ge sida saksi yamna saninga malida adu ta sauba wadi wano hayengdagi dine yom thangnaba atai dasu khara chatlaga hangbi ai khoina sadaba ahauba ka ya suma khoina saban yaragadi ai khoi ge sida sangbirak lagnuba ꯑꯩꯈꯣꯏꯒꯤ ꯑꯁꯤꯗ ꯂꯥꯛꯄꯤꯔꯤꯕ ꯄꯥꯕ ꯁꯅꯥꯖꯥꯎꯕ ꯀꯧꯕ ꯑꯃ ꯂꯩꯔꯤꯕꯁꯤ ꯑꯁꯤꯅꯁꯨ ꯀꯌꯥ ꯅꯍꯥꯛꯁꯤ ꯆꯪꯍꯟꯅꯤꯡꯗ꯭ꯔꯕꯅꯤ ꯑꯩꯅꯁꯨ ꯆꯪꯍꯟꯅꯤꯡꯗ꯭ꯔꯕ
ngasiꯒꯤꯗꯤ ꯄꯨꯛ ꯊꯟꯅ ꯆꯥꯕꯤꯔꯣ ꯃꯇꯨꯡꯗꯗꯤ ꯆꯪꯕꯤꯔꯛꯂꯒꯅꯀꯣ ꯍꯥꯏꯅ ꯑꯃꯥꯏꯕ ꯇꯣꯂꯦꯟꯁꯤꯗ ꯆꯩ ꯇꯣꯂꯦꯟꯁꯨ ꯃꯍꯥꯛ ꯆꯥꯒꯗꯕꯗꯨ ꯑꯗꯨꯃꯛ ꯆꯥꯔꯤ ꯀꯔꯤꯝ ꯈꯨꯝꯗꯦ ꯉꯥꯎꯕꯨ ꯉꯥꯎꯕ꯭ꯔꯥ ꯀꯩꯅꯣ ꯆꯥꯕꯕꯨ ꯐꯪꯂꯕꯗꯤ ꯍꯥꯏꯗꯅ ꯄꯨꯡꯆꯥꯗ ꯆꯥꯁꯟꯕꯖꯥꯠꯅꯤ ꯁꯛꯃꯛꯅꯒ ꯇꯥꯎꯕ ꯍꯨꯏ ꯑꯉꯥꯎꯕ ꯍꯦꯛ ꯃꯥꯜꯂꯗꯅ ꯍꯥꯏꯕꯗ ꯑꯃꯥꯏꯕ ꯇꯣꯂꯦꯟ ꯆꯥꯕ ꯆꯞ ꯂꯦꯞꯈ꯭ꯔꯦ ꯃꯃꯥꯏꯗꯣ ꯂꯩꯊꯣꯔꯛꯏ ꯑꯗꯨꯒ ꯇꯨꯝꯕꯨꯡ ꯅꯪꯅ ꯑꯩꯉꯣꯟꯗ ꯍꯥꯏꯔꯤ ꯊꯥꯔꯤꯕ ꯈꯣꯟꯗꯥꯗꯨ ꯅꯁꯥꯅꯗꯤ ꯅꯪ ꯅꯇꯤꯟ ꯃꯨꯟꯅ ꯌꯣꯠꯊꯔꯒ ꯈꯟꯊꯕ ꯉꯝꯂꯕ꯭ꯔꯥ ꯑꯩ ꯑꯁꯤ ꯅꯍꯥꯛ ꯀꯅꯥꯅꯣ ꯈꯪꯂꯕ꯭ꯔꯥ ꯅꯪꯅ ꯑꯩ ꯑꯁꯤꯕꯨ ꯈꯪꯂꯛꯄ ꯃꯤꯀꯨꯞꯇ ꯑꯁꯦꯡꯕ ꯀꯅꯥꯅꯣ ꯈꯪꯂꯛꯄ ꯃꯤꯀꯨꯞꯇ ꯅꯪ ꯅꯃꯤꯠꯇꯒꯤ ꯅꯥꯄꯤ ꯁꯨꯡꯁꯣꯏ ꯁꯣꯏꯗꯅ ꯇꯥꯒꯅꯤ ꯇꯨꯝꯕꯨꯡ ꯑꯗꯨ ꯃꯨꯟꯅ ꯉꯥꯡꯂꯤꯕ ꯋꯥꯗꯨ ꯇꯥꯏ ꯌꯥꯝꯅ ꯍꯦꯟꯅ ꯂꯨꯅ ꯈꯟꯁꯤꯟꯈꯤꯕ ꯇꯥꯔꯦ ꯍꯥꯏꯗꯅ ꯇꯣꯂꯦꯟꯗꯨꯅꯁꯨ ꯍꯥ ꯍꯥ ꯍꯥꯏꯗꯨꯅ ꯅꯣꯛꯊꯣꯛꯑꯒ ꯆꯠꯂꯦ ꯆꯪꯉꯛꯑꯣꯏ ꯅꯈꯣꯏꯗꯒꯤ ꯑꯝꯇ ꯆꯥꯔꯣꯏ ꯑꯗꯣ ꯆꯥꯛ ꯆꯥꯕ ꯅꯠꯇ꯭ꯔꯕꯁꯨ ꯑꯗꯨꯝ ꯆꯪꯗꯤ ꯆꯪꯉꯦꯀꯣ ꯆꯠꯂꯦ ꯍꯥꯏꯅ ꯏꯁꯤꯡ ꯑꯗꯨ ꯖꯣꯔ ꯖꯣꯔ ꯍꯩꯗꯣꯛ ꯃꯈꯨꯠ ꯊꯣꯛꯈ꯭ꯔꯦ ꯍꯦꯟꯅ ꯑꯉꯥꯎꯕ ꯃꯥꯟꯅꯕꯒꯤ ꯃꯑꯣꯡꯗ ꯃꯍꯥꯛꯅ ꯇꯧꯋꯤ ꯁꯅꯥꯖꯥꯎ ꯑꯗꯨꯁꯨ ꯂꯥꯏꯒꯤ ꯂꯥꯏꯔꯤꯛ ꯑꯧꯔꯥꯏꯗꯨꯅ ꯂꯩꯔꯝꯕꯗꯨ ꯊꯣꯔꯛꯂꯒ ꯃꯈꯨꯠꯇꯣꯝꯕꯤꯁꯤꯡꯅ ꯌꯦꯡꯉꯨꯅꯤ ꯃꯁꯤ ꯏꯕꯨꯡꯉꯣ ꯇꯣꯝꯄꯨꯡ ꯃꯍꯥꯛꯅ ꯍꯧꯖꯤꯛ ꯍꯥꯏꯔꯝꯂꯤꯕꯗꯣ ꯑꯉꯥꯎꯕꯒꯤ ꯁꯣꯏꯔꯣ ꯌꯥꯝꯅ ꯍꯦꯟꯅ ꯈꯜꯂꯨꯅꯨ ꯑꯗꯣ ꯅꯪ ꯉꯁꯤꯒ ꯃꯨꯛꯅꯗꯅ ꯈꯟꯅ ꯆꯩꯅꯕ ꯊꯣꯛꯄ ꯌꯥꯗꯦꯀꯣ ꯏꯅ ꯑꯩ ꯇꯥꯟꯅꯕ ꯌꯥꯕ ꯃꯇꯝ ꯅꯠꯇꯦ ꯅꯪ ꯇꯧꯒꯗꯕ ꯅꯍꯥꯛꯁꯨ ꯇꯧꯖꯔꯨꯔꯣ ꯆꯠꯂꯣ ꯑꯩꯒ ꯅꯪꯒ ꯈꯟꯅꯒꯗꯕ ꯋꯥ ꯈꯔꯁꯨ ꯂꯩꯔꯤ ꯆꯠꯂꯣ ꯍꯥꯏꯗꯅ ꯑꯃꯥꯏꯕ ꯁꯅꯥꯖꯥꯎꯕ ꯇꯨꯝꯕꯨꯡꯒꯤ ꯑꯁꯥꯎꯕ ꯃꯤꯄꯥꯏꯕ ꯃꯑꯣꯡ ꯃꯇꯧ ꯑꯗꯨꯕꯨ ꯊꯦꯝꯖꯤꯜꯂ ꯃꯤꯔꯝꯂꯦꯟ ꯑꯁꯦꯡꯕ ꯇꯥꯏꯕꯪ ꯄꯥꯟꯗꯅꯤ ꯑꯍꯤꯡꯒꯤ ꯃꯇꯝ ꯑꯍꯤꯡ ꯆꯕꯨꯛꯀꯤ ꯃꯇꯝ ꯄꯨꯀꯥꯎ ꯈꯨꯜ ꯑꯗꯨꯗ ꯍꯧꯖꯤꯛꯇꯤ ꯐꯠꯇꯕ ꯑꯃꯝꯕ ꯇꯥꯏꯕꯪ ꯄꯥꯜꯗꯒꯤ ꯂꯥꯏ ꯀꯌꯥ ꯑꯃꯁꯨ ꯀꯧꯊꯕ ꯍꯧꯈ꯭ꯔꯦ ꯃꯥꯂꯦꯝ ꯂꯩꯃꯥꯏ ꯀꯥꯁꯤ ꯊꯛꯈ ꯊꯔꯣ ꯃꯔꯛꯑꯣꯅ ꯏꯐꯨꯟ ꯏꯅꯥꯏ ꯉꯥꯛꯇ ꯈꯥꯕ ꯄꯨꯀꯥꯎꯈꯣ ꯑꯔꯥꯝ ꯈꯧꯔꯥꯡꯕꯅ ꯉꯥꯎꯔꯕ ꯐꯠꯇꯕ ꯇꯤꯟꯃꯨ ꯂꯥꯏꯃꯨ ꯑꯃꯝꯕꯒꯤ ꯇꯥꯏꯕꯪ ꯄꯥꯗꯨꯗꯒꯤ ꯃꯁꯤꯡ ꯊꯤꯉꯝꯗꯅ ꯂꯦꯞꯄ ꯂꯩꯊꯈꯩ ꯑꯍꯤꯡꯒꯤ ꯃꯇꯝ ꯑꯁꯤꯗ ꯑꯔꯣꯡ ꯂꯥꯗꯨꯅ ꯀꯧꯊꯔꯤ ꯃꯇꯝ ꯑꯁꯤꯃꯛꯇꯗ ꯃꯇꯝ ꯀꯨꯏꯅꯒꯤ ꯃꯃꯥꯡꯗꯒꯤ ꯏꯕꯨꯙꯧ ꯃꯥꯔꯖꯤꯡ ꯃꯍꯥꯛꯀꯤ ꯆꯤꯡꯗꯣꯜꯗ ꯏꯕꯨꯙꯧ ꯃꯥꯔꯖꯤꯡ ꯃꯍꯥꯛꯀꯤ ꯈꯨꯕꯝꯗ ꯆꯪꯖꯐꯝ ꯂꯧꯗꯨꯅ ꯂꯩꯈꯤꯕꯤ ꯆꯣꯊꯤ ꯑꯃꯗꯤ ꯇꯔꯨꯏ ꯃꯇꯩ ꯃꯅꯥꯎ ꯑꯗꯨ ngasi phauwa aswai ngam yauduna ibado marjing mahakna ngakpi senbiduna lei singa sigi singkhongdagi khara lapthokna laikut leiraida sakta aduna leiramba sothia amadi taruibu phaduna amamagi taibang palda puge haiduna hotnaramba tinu laimu khoyum lai matik mai leiraba khuchu paiba kayadasu pukau khulgi mai kai tamna ngasi khudak asimakda malang palda taw paiduna chatnakra ahingi matamasida matai manau animakto nungaina khomlendu huntari ibado marjing maki khubamgi nakaladuda sangtap macha ama saduklibada ahingi matamsida yakairak ledo ibado mahakri ashumnabo yawa pau sharaklam hai namu taibang nakoi animak ngasiri nabuda waina nakoi anigi matam koina dingi ngai jerakpa numit adu lak ledo hai ragi taro nakoi ni bu matam koini mamang dagi ngak seduna chaga dabagi hat kadabagi khotnaramba tenu lai mu fattaba pom namak makoi magai da hankri nauna fangja magai da hankri nabudo aigi khubam lena sida matam koina leirakpadagi nakoi animak nayum mong manaran yaibo namita sang una satningi haida nasilda toina sonjabado aigi khubam masibu thaduk lamlaga nayum mong manaran yai tamna khongsan ba yaragan adubu tawdabu ipari imom animak nakoi gi nakhu tamya thel khulladudi maina wai tangna samtharkana yai tama mahakado yakai no hauji lairabani Kujau kunan thok anam kanba yum di mabal thok kam yoidi
mathwai mang mangakten nakhoi anigi apamaduma leire tamya thel khulda khongshan ge haibra natragana makha tana aigi khubamma sida leithage haibra nakhoi anigi damak nabudo ainadi matam pum namakta thong hangduna leirido tau tau taibang oibani mak tau tau haidana lauram laga ibudo marjing mahakso satu krapoi matay manaw animak to mamit kangsing singak le nipi hauksik tayo namang kiba mga dobo simuwi raga bra ibudo marjing mahak wahay kaya syuhay na pagsarak lamido nipa ay kagtanat taboy rin nang su uri boy adudi taibang do oiram lagani ibado marjing mahak na pagsarak lamado ay koy ni sing masi thadok lam laga sat pahan bayara gani hayba adudi kari daw sige hauksik nipa tamya thel kholda halla sigaba ngai ko nipi hausik ta hai kibada nang taho dabra yai ta mahak yakai raktuna kujil kunan thok khongpham soi kiba anam kanba kunja sing masaga mga katokai taadro mathwai mangba yaunari hairibado ay koyeni tamya thel kholda han khiroisi ibado marjing mahakna ay koyeni bo matam kuina saagna senabiduna lagli ngasidegidi ay koyeni namung ibado gi thogal sangjeduna ibado wai koyna mabuk ning pena ba thogal tauksigo haying inung tay na ngalaba kahanda sige singkhong da kumthaduna mahay marong paliba hauri satliba lairang thambal kaya sibu heklaga ibado marjing mahak da kachasi ay koyani ibado marjing mahak po thogal tawduna matam khara dillen kisiba nupi at sumna matay manaw animak da su iyanara ibado marjing mahak nasa mathamoy na penjani manay anigi thogal bo sagadabagi lausingadabagi ngai duna lira ayinge mathamasida asyumda sumangai kuntang nariba puren kulda tatana samin panglari tatana itil yayla ugaw kulla sumdi asaba nungsit kaya purel kulla sumda lepa laitana nunglay nungsit humjilak kunsisilaki kulgi akway bada may hawduna may tekna ahi ngaklam balan misi may fut nakiban may mafum kang na pay nakiban may di pay hibasina yung datadro yung may sak naragani hayan may hawgat aram libasina do putak isin hayjan no mutan kungi lani singa do pugaw hugi may kay olaga makuda tendam timenta paina makoy ngai do nalay makoy sinagi tam oliba pugaw ko amba laisil marak aduda karigumba ngangsang ngangba mga kayaso yen bahor asi kakka sunatana ngarang ngangba athabada nong khongbagi makolgumba makol kayaso taragriba sungsoi na pukaw kullasi makoy puren kullasida landarak lagani haibado manay sing na ubafa manaya mana adudi ang masa ay kulakpagi mafamda salaga urariba pukaw kulgi ahumba kaya si mangsaw na napaw pero na paroidra ay koy kullasi tamna lanjelakani haibagi samil de fangmangamli hayru salwangamba kudakta kulakpagi mafam manakong yahunda ba yadabani ay koy sexual tharang lokotsi mitna singsi ay koy na kauroidabadi yek na langgoy sanba haurak labadi ay koy lerong tenjaida may sakwa tautayraga may sure hayrega ay koy tenam gadaban ten ginong su gadaban ay den hayre kulakpagi mayum na matun tangal mo kay manayam do pau tabasyan sing sanglan ngambi amadi kulakman makoy ani dudi ahinga tummani kaw makay naw na fangjari ba masado makoy anigi mayayda thamle hayrega phamang dida phak haraga lakna fanadana sanari makoy akoy bada manayroy singsin no kiyedana anang lakna badu yaw kulakpa kulakman mapaltor kaidore
ꯀꯔꯤ ꯈꯨꯗꯣꯡꯊꯤꯕ ꯂꯩꯔꯦ ꯑꯀꯤꯕꯒꯤ ꯃꯁꯛ ꯐꯪꯂꯕ ꯀꯔꯤꯒꯨꯝꯕ ꯑꯃ ꯂꯩꯔꯤ ꯍꯣꯏꯁ ꯌꯨꯝꯗꯒꯤ ꯃꯄꯥꯟ ꯍꯦꯛ ꯊꯣꯛꯂꯛꯄꯒ ꯑꯁꯥꯕ ꯅꯨꯡꯁꯤꯠꯀꯤ ꯑꯀꯟꯕ ꯁꯣꯝ ꯐꯪꯉꯤꯅ ꯅꯪꯅ ꯇꯝꯒꯗꯧꯔꯤꯕꯗꯨ ꯈꯪꯏ ꯑꯩ ꯍꯧꯖꯤꯛꯃꯛ ꯈꯨꯜꯒꯤ ꯈꯨꯟꯖꯤꯜ ꯑꯁꯣꯝꯗ ꯂꯥꯛꯀꯅꯤ ꯅꯈꯣꯏ ꯈꯨꯠꯐꯝ ꯁꯦꯡꯅ ꯉꯥꯛ ꯁꯦꯜꯂꯨ ꯑꯗꯨꯒ ꯅꯪꯅ ꯀꯥꯎꯔꯣꯏꯗꯕ ꯑꯃꯅ ꯈꯨꯜ ꯑꯁꯤꯒꯤ ꯂꯩꯔꯛ ꯈꯨꯜꯂꯛꯇ ꯂꯩꯔꯝꯕ ꯂꯥꯟꯃꯤꯁꯤꯡꯁꯨ ꯂꯣꯏꯅ ꯀꯧꯔ ꯈꯨꯜ ꯑꯁꯤꯒꯤ ꯑꯀꯣꯏꯕꯗ ꯉꯥꯛ ꯁꯦꯜꯂꯨ ꯑꯗꯨꯒ ꯅꯧꯅ ꯇꯝꯈꯤꯕ ꯂꯥꯟꯃꯤꯁꯤꯡꯁꯨ ꯇꯦꯟ ꯀꯥꯞꯄ ꯂꯤꯔꯨꯡ ꯇꯦꯟꯖꯦ ꯀꯥꯞꯄ ꯇꯤꯃꯦꯟ ꯇꯥ ꯂꯪꯕꯗꯤ ꯍꯩꯈ꯭ꯔꯕꯅꯤ ꯃꯈꯣꯏꯁꯤꯡꯁꯨ ꯂꯣꯏꯅ ꯍꯧꯗꯣꯛꯂꯨ ꯅꯨꯡꯊꯤꯜ ꯄꯥꯂꯤ ꯇꯥꯕꯁꯤꯡꯁꯨ ꯍꯧꯗꯣꯛꯂꯨ ꯈꯨꯗꯛ ꯑꯁꯤꯗ ꯑꯩꯈꯣꯏ ꯄꯨꯂꯞꯅ ꯁꯥꯕ ꯄꯥꯡꯒꯜ ꯀꯟꯅ ꯉꯥꯛ ꯁꯦꯟꯅꯕ ꯌꯥꯗꯕ ꯐꯒꯅꯤ ꯈꯨꯂꯥꯛꯄ ꯍꯥꯏꯗꯨꯅ ꯅꯧꯅ ꯈꯨꯠꯁꯨ ꯈꯨꯠꯂꯥꯏ ꯂꯤꯔꯨꯡ ꯇꯦꯟ ꯇꯝꯈꯤꯕ ꯂꯥꯟꯃꯤ ꯆꯕꯨꯜ ꯑꯃꯁꯨ ꯍꯧꯗꯣꯛꯂꯨ ꯃꯊꯪ ꯄꯥꯎ ꯄꯤꯅꯗꯨꯅ ꯑꯗꯨꯒ ꯑꯌꯨꯛ ꯅꯨꯡꯊꯤꯜꯗ ꯄꯥꯂꯤ ꯇꯥꯕ ꯃꯈꯣꯏ ꯀꯣꯡꯒꯥꯏ ꯑꯃꯁꯨ ꯍꯧꯗꯣꯛꯂꯨ ꯍꯧꯖꯤꯛꯇꯤ ꯂꯥꯟꯃꯤꯅ ꯀ꯭ꯔꯤꯛ ꯀ꯭ꯔꯤꯛ ꯁꯣꯟꯅꯕ ꯂꯤꯔꯨꯡ ꯇꯦꯟꯖꯩ ꯇꯦꯡꯒꯥ ꯆꯕꯨꯜ ꯇꯦꯟꯗꯣꯡꯅ ꯃꯈꯣꯏ ꯈꯨꯜ ꯑꯁꯤꯒꯤ ꯈꯨꯟꯖꯤꯟꯅ ꯂꯩ ꯈꯨꯂꯥꯛꯄꯅꯤꯅꯁꯨ ꯃꯅꯥꯏ ꯃꯌꯥꯝ ꯑꯗꯨꯒꯤ ꯃꯃꯥꯡ ꯊꯪꯅ ꯃꯈ꯭ꯋꯥꯡ ꯃꯤꯠꯂꯒ ꯌꯦꯡ ꯄꯨꯀꯥꯎ ꯈꯨꯜ ꯑꯁꯣꯝꯗ ꯍꯉꯛ ꯐꯪꯅ ꯑꯁꯥꯕ ꯅꯨꯡꯁꯤꯠ ꯀꯟꯅ ꯁꯤꯜꯂꯛꯂꯤꯕ ꯄꯨꯀꯥꯎ ꯈꯨꯜ ꯑꯁꯣꯝꯗꯒꯤ ꯑꯗꯨꯒ ꯎꯔꯥꯎ ꯊꯔꯥꯎꯕꯒꯤ ꯃꯈꯣꯜ ꯅꯣꯡꯗ ꯈꯣꯡꯕꯒꯤ ꯃꯈꯣꯜꯒꯨꯝꯕꯁꯨ ꯇꯥꯔꯤꯕ ꯃꯅꯤ ꯋꯥꯈꯜꯗ ꯈꯜꯂꯛꯂꯤ ꯁꯣꯏꯗ꯭ꯔꯦꯗꯅ ꯂꯟꯖꯥꯎ ꯑꯃꯗꯤ ꯁꯣꯏꯗ꯭ꯔꯦ ꯆꯥꯛꯂꯤꯕ ꯃꯩꯔꯤ ꯑꯁꯤꯅ ꯌꯧꯔꯛꯇꯨꯅ ꯄꯨꯔꯦꯟ ꯈꯨꯜꯁꯤꯗ ꯋꯥꯏꯔꯒ ꯃꯩꯔꯤ ꯑꯁꯤꯗꯒꯤ ꯀꯟꯅꯕꯒꯤꯗꯃꯛꯇ ꯑꯩꯈꯣꯏ ꯄꯨꯝꯅꯃꯛ ꯁꯥꯕ ꯄꯥꯡꯒꯜ ꯐꯨꯗꯣꯛꯅ ꯊꯋꯥꯏ ꯈꯨꯕꯥꯛ ꯇꯥꯛꯅ ꯁꯥꯕ ꯃꯌꯣꯡ ꯌꯥꯒꯗꯕꯅꯤ ꯌꯦꯡꯉꯨꯇꯨ ꯑꯩꯅ ꯎꯔꯤꯕ ꯁꯤꯒꯨꯝꯅ ꯑꯩꯈꯣꯏ ꯎꯕ꯭ꯔꯥ ꯄꯨꯀꯥꯎ ꯈꯨꯜ ꯑꯁꯤꯒꯤ ꯃꯥꯏꯀꯩꯗꯒꯤ ꯉꯥꯡꯁꯪ ꯉꯥꯡꯕ ꯇꯔꯪꯕ ꯃꯉꯥꯜ ꯀꯌꯥꯁꯨ ꯄꯥꯛꯅ ꯁꯟꯗꯣꯛꯄ ꯍꯧꯔꯛꯂꯤ ꯈꯨꯜꯒꯤ ꯈꯨꯟꯌꯥꯏꯁꯤꯗꯒꯤ ꯑꯆꯧꯕ ꯑꯔꯪꯕ ꯃꯅꯤꯒꯨꯝꯕ ꯃꯉꯥꯜ ꯅꯥꯏꯕ ꯀꯔꯤꯒꯨꯝꯕ ꯄꯣꯠꯁꯛ ꯑꯃꯁꯨ ꯅꯣꯡꯃꯗꯨ ꯑꯇꯤꯌꯥ ꯊꯛ ꯇꯝꯅ ꯃꯉꯥꯜ ꯑꯁꯤ ꯇꯞꯅ ꯀꯥꯈꯠꯈ꯭ꯔꯤꯕꯁꯤ ꯎꯔꯕ꯭ꯔꯥ ꯎꯖꯔꯤ ꯈꯨꯂꯥꯛꯄ ꯃꯁꯤꯕꯨ ꯀꯔꯤꯅꯣ ꯅꯣꯏꯁꯨ ꯑꯩꯁꯨ ꯆꯞ ꯃꯥꯟꯅꯩ ꯀꯔꯤꯅꯣ ꯍꯥꯏꯕ ꯈꯪꯗꯦ ꯑꯗꯨꯕꯨ ꯇꯧꯕꯗꯕꯨ ꯑꯐꯕꯒꯤ ꯈꯨꯗꯝꯗꯤ ꯅꯠꯇꯦ ꯍꯥꯏꯕꯁꯤ ꯅꯈꯣꯏ ꯈꯪ ꯑꯁꯨꯝꯅ ꯑꯃꯥꯏꯕ ꯇꯣꯂꯦꯅ ꯃꯅꯥꯏ ꯃꯌꯥꯝ ꯑꯗꯨꯗ ꯄꯨꯛꯅꯤꯡ ꯊꯧꯒꯠꯅ ꯋꯥꯔꯤ ꯁꯥꯔꯤꯉꯩ ꯃꯈꯣꯏꯒꯤ ꯈꯨꯜ ꯑꯁꯤꯒꯤ ꯑꯀꯣꯏꯕꯗ ꯇꯥꯔꯤꯕ ꯆꯤꯡꯁꯥꯡ ꯄꯔꯤꯡꯗ ꯇꯥꯔꯤꯕ ꯈꯨꯟ ꯃꯆꯥꯁꯤꯡꯗꯨꯁꯨ ꯄꯨꯀꯥꯎ ꯈꯨꯜꯒꯤ ꯑꯣꯏꯕ ꯃꯑꯣꯡ ꯃꯇꯧꯁꯤꯗ ꯄꯨꯔꯦꯜ ꯈꯨꯜꯗ ꯁꯣꯏꯗꯅ ꯈꯨꯗꯣꯡꯊꯤꯕ ꯇꯥꯔꯛꯄ ꯇꯥꯔꯦ ꯈꯟꯕꯗꯒꯤ ꯁꯥꯐꯤ ꯂꯥꯟꯐꯤ ꯁꯦꯟꯅꯗꯨꯅ ꯃꯈꯣꯏꯒꯤ ꯑꯔꯩꯕ ꯂꯥꯟꯃꯤꯁꯤꯡ ꯆꯕꯨꯜ ꯄꯨꯔꯦꯜ ꯈꯨꯜꯒꯤ ꯃꯥꯏꯀꯩꯗ ꯂꯥꯛꯅꯕꯁꯨ ꯌꯥꯎꯏ ꯂꯥꯞꯅ ꯃꯈꯣꯏ ꯂꯥꯛꯂꯦ ꯍꯥꯏꯗꯅ ꯈꯪꯅꯕꯒꯤ ꯈꯨꯗꯝ ꯀꯌా ꯑꯃꯁꯨ ꯄꯤꯔꯛꯏ ꯃꯅꯤꯅ ꯏꯅꯥ ꯏꯁꯥ ꯂꯥꯞꯅ ꯂꯥꯛꯂꯤꯕꯁꯤꯡ ꯑꯁꯤ ꯈꯨꯟ ꯃꯆꯥ ꯈꯨꯟꯗꯥꯏ ꯁꯤꯡꯄꯥꯛꯇ ꯇꯥꯕ ꯈꯨꯟꯒꯤ ꯂꯥꯟꯃꯤ ꯉꯥꯛꯇꯅꯤ ꯑꯩꯈꯣꯏꯒꯤ ꯃꯇꯦꯡ ꯄꯥꯡꯕ ꯂꯥꯛꯂꯤꯕꯅꯤ ꯑꯩꯈꯣꯏ ꯈꯨꯜ ꯑꯁꯤ ꯈꯨꯗꯣꯡꯊꯤꯕ ꯇꯥꯒꯗꯧꯔꯤ ꯍꯥꯏꯕꯁꯤ ꯃꯈꯣꯏꯅꯁꯨ ꯃꯈꯣꯏꯗ ꯈꯨꯠ ꯊꯥꯕ ꯌꯥꯗꯦꯀꯣ ꯃꯈꯣꯏ ꯂꯥꯛꯂꯕꯅꯤ ꯀꯔꯤꯒꯤꯗꯃꯛ ꯄꯨꯀꯥꯎ ꯈꯨꯜꯗꯒꯤ ꯐꯠꯇꯕ ꯇꯤꯟꯃꯨ ꯂꯩꯃꯨ ꯀꯌా ꯊꯣꯔꯛꯂꯕꯁꯨ ꯑꯩꯈꯣꯏꯕꯨꯗꯨ ꯍꯨꯝꯗꯨꯅ ꯄꯨꯕ ꯉꯝꯒꯗꯕ ꯄꯨꯂꯞ ꯆꯣꯡꯁꯤꯟꯅꯔꯦ ꯍꯥꯏꯔꯒ ꯃꯈꯣꯏꯗ ꯑꯩꯈꯣꯏꯅ ꯂꯥꯟꯗꯥꯔꯕꯁꯨ ꯌꯥꯔꯒꯅꯤ ꯍꯥ ꯃꯇꯝ ꯑꯁꯤꯗ ꯃꯅꯥꯏꯔꯣꯏꯕ ꯑꯃ ꯈꯨꯂꯥꯛꯄ ꯑꯩꯅ ꯁꯨꯝ ꯈꯟꯖꯕꯗ ꯑꯩꯈꯣꯏꯅꯗꯤ ꯂꯥꯟ ꯑꯁꯤ ꯍꯧꯗꯕꯅ ꯐꯒꯗꯕ ꯃꯥꯜꯂꯤ ꯀꯔꯤꯒꯤ ꯅꯪꯅ ꯀꯔꯤ ꯈꯪꯕ꯭ꯔꯥ ꯑꯃꯨꯛꯇꯗꯤ ꯇꯥꯕꯤꯈꯣ ꯈꯨꯂꯥꯛꯄ ꯊꯪꯅꯕ ꯈꯨꯜ ꯄꯨꯀꯥꯎ ꯈꯨꯜ ꯑꯁꯤꯗꯒꯤ ꯑꯣꯏꯔꯛꯂꯤꯕ ꯃꯑꯣꯡ ꯃꯇꯧ ꯑꯁꯤ ꯑꯉꯛꯄꯒꯤ ꯃꯁꯛ ꯑꯩꯅ ꯁꯨꯝ ꯈꯟꯕꯗ ꯇꯦꯟꯃꯨ ꯂꯥꯏꯃꯨ ꯑꯃꯝꯕ ꯇꯥꯏꯕꯪ ꯄꯥꯜ ꯍꯥꯏꯗꯅ ꯃꯃꯥꯡꯒꯤ ꯃꯇꯝꯗ ꯑꯃꯥꯏꯕ ꯇꯣꯂꯩꯅꯁꯨ ꯑꯩꯈꯣꯏꯗ ꯍꯥꯏꯕꯤꯔꯝꯕ ꯐꯠꯇꯕꯒꯤ ꯇꯥꯏꯕꯪ ꯄꯥꯜꯗꯨꯗꯒꯤ ꯂꯥꯏ ꯐꯠꯇꯕ ꯀꯌꯥꯁꯨ ꯄꯨꯀꯥꯎ ꯈꯨꯜ ꯑꯁꯤꯗ ꯁꯨꯡꯁꯤꯟꯕꯒꯤ ꯃꯑꯣꯡꯒꯨꯝ ꯃꯥꯟꯗꯕꯔꯅꯤ ꯈꯨꯂꯥꯛꯄ ꯅꯪꯅ ꯍꯥꯏꯔꯤꯕꯗꯣ ꯑꯩꯁꯨ ꯈꯪꯏ ꯃꯗꯨꯃꯛꯅꯤ ꯑꯣꯏꯔꯤꯕ ꯑꯃꯪꯕ ꯇꯥꯏꯕꯪ ꯄꯥꯜꯁꯤꯗꯒꯤ ꯂꯥꯛꯂꯤꯕꯅꯤ ꯐꯠꯇꯕ ꯈꯣꯏꯌꯨꯝ ꯂꯥꯏ ꯀꯌꯥꯁꯤ ꯐꯔꯦ ꯃꯈꯣꯏꯅ ꯍꯥꯟꯅ ꯑꯩꯈꯣꯏꯗ ꯂꯥꯟꯗꯥꯔꯛꯄꯗꯨ ꯉꯥꯏꯔꯁꯤ ꯑꯩꯈꯣꯏꯅ ꯂꯥꯟ ꯆꯪꯂꯔꯣꯏꯁꯤ